어제 삼가 상부도 얌나리고 에이, 생부이로. 마하프라사디 쿤비르드로 낭자토 아이고는 자르게. 버제 한우탕다 빡빡하러 와리고 에, 아이부가 난 한우리 하리고. 나티. 낭 아이부 시간나 한우 하니 닙시 거리게. 미오이 복시도 한우로 빠입시디 쇼이드르버니네. 마사나 한우 자르 까다발 레르버 뿐시시다 나하 원이는 뭐 호너거든 해 빵. 캉디 캉드나. 호두다 바지는 나하 오이닝버기 머름도 마얌가 이만 마나데나 하이자베 와네 에이, 앙앙 낭 아이에 빠얌 사르건고. 낭세 아이는 보이브니 캉어. 아더네 아이네 이까이리제 마두데 낭부가 쇼이 까이비오이디. 호두 어르가나 아마도 이만아까 좀 레이그로드나 과 짜닝이니 강데 짜닝들이니 강데 수루주루주루 핵 네이들 레이르나 아시부 이빠가네 가이나 Hey, 낭네 혹시나 누구 낭낭 하톡세니 하이르스니 낭 찔레다나 핫그네 알디 하톡피로네 짱네 살가 가바이도 오지르게 Hey, 낭네 이제가 까놓고 누구 할락비 오제라수 이사디 얀나하네 아도이디 라타 아이찰루키게 아두 오래디 두가 마눈 파워 짱한배기 에라 아이 조잠 리키미디네 데다 세 하이잉 술라우고 에이 락스리. 하이마 흥자봐 강보 강인해 까이노 이바바 흘리두고. 후망기 깡깡이 두게 도르게. 얌차이 대보서디 호망 맞다 쳐비들어 호이, 아이슈 샤이니. 라이박 TV나 나오나 가리나 세바 떡저러우게 라이버키 와시디 똑시다. 분시시데 닝부퉁거 미가이도 불레름 거드네. 이스 아이코이 하누바기 파라만 판테시디네 아이코이 가이브도 화우디에. 아두가 낭나 하누와 하이브도 디네. 싱리시데 시리베 이싱세 뿌럭뿌럭 소라 오이니 콜라다. 호이붕어 미부 삼당 창질라가 나하 헥다 오이베 야브라네 낭기시 아이나타바 나하마가 마리레이나바 만슬레보. 에 나부 파타바 떡제누 아이나 좀 숨 뭉시다나 하누바나 하자바기 와니 아이디네 hꯧ지간기 나하승세 얌 밤자데 얌 ngọc 세네기 이스, 강디. 너때 이반이고 수마이나 숨기 안고 있는 레기 샤이노. 낭기 나짜 누파두나부 야라브로 까이노 낭 하시고. 아두 멍어도 뭐 항나 키도. 그죠 아이세 얌나 짜롬 빰바 누피디 따한비가누고 아스, 낭 심아. 아이 낭기 나군 삽사나 강. 아이 레이리블 란툼 삼파티 로리인 콜메양 세세나 비두나. 용기 용부른 비마 오비유 하지베기 와니. 아이부 하이게드라네 그래도 왜 해로이 도리바. 아이 레인 팔등 알레드는 볼로 톨슨도 위에 두마살리. 능 레이디 에슈 크람 먹고 메드나. 간디세, 꽝탑스. 답다디고 대박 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 예 돈바 짝시 알아봐 잘해봐. 그레기 ngasisu nang thongbro. पाखंग पुनसीनेदना चाक खरा थोंग फी खरसु अदुम थुपसिनगी दोरा मालेदा इपानेना हौजिदा कन्ना पाखंग फागलै khangdene akhoi ba chi ke thawza. Pidenu ga semsin khajala khangdene. Ati lai amadu ga pau ipa phongadra bro. अस खंगदेदा माइमो नुंसीबसु माली नुंसीदबसु माल Adu budi nupi gi hongna sani dana. Obul khara ka halaga nungajeri ni kaino. अस काय दैनोदा मगुन गा कान बा जरमोइदा thaglo. Isan thagala gane. Atin koya yobune. नंग जु खंगखिनी नुंसाना मरो म साबने नोबाब चाजिरा Yaine.
ꯊꯣꯏꯕꯤ ꯀꯩ ꯍꯥꯏꯒꯦ ꯊꯣꯏꯕꯤ ꯀꯩ ꯍꯥꯏꯒꯦ ꯊꯣꯏꯕꯤ ꯍꯣ ꯇꯥꯔꯦ ꯑꯩꯈꯣꯏꯕꯨ ꯆꯥ ꯍꯥꯟꯅ ꯆꯥꯊꯣꯛꯄꯅ ꯐꯩꯗ ꯊꯕꯛꯁꯨ ꯌꯥꯝꯃꯤ ꯃꯅꯤꯡ ꯂꯩꯀꯥꯏꯒꯤ ꯍꯥꯏꯕꯗꯨꯕꯨ ꯕꯦꯛ 3 ꯍꯥꯏꯕ ꯅꯠꯇ꯭ꯔꯣ ꯃꯥꯅꯦ ꯀꯩꯅꯣ ꯇꯜꯂꯦ ꯑꯩꯗꯤ ꯇꯜꯂꯦ ꯍꯥꯏꯕ ꯅꯠꯇꯤꯌꯦ ꯃꯥꯅꯦ ꯆꯨꯝꯃꯦ ꯍꯥꯏꯕꯅꯦ 이헤 ꯆꯨꯍꯤ ꯇꯣꯠꯄ ꯍꯥꯏꯕ ꯅꯠꯇꯦꯅꯦ ꯍꯦ ꯅꯪꯕꯣ ꯇꯣꯠꯇꯕ ꯕꯦꯛ 3 ꯍꯥꯏꯕꯅꯤꯅꯦ ꯍꯦ ꯂꯣꯏꯔꯦꯍꯦ ꯍꯣ ꯕꯕꯥ ꯏꯔꯨꯖꯕꯤꯔꯨꯔꯣ ꯑꯩ ꯆꯥꯛ ꯊꯤꯔꯨꯔꯒꯦ ꯊꯤꯜꯂꯨꯅꯨ ꯃꯔꯥꯏ ꯂꯧ ꯂꯥꯛꯆꯅꯤ ꯍꯣ ꯀꯕꯣꯛ ꯊꯤꯜꯂꯨꯒꯦ ꯍꯥꯏꯕ ꯅꯠꯇꯤꯌꯦ ꯆꯥꯛ ꯊꯤꯔꯨꯒꯦ ꯍꯥꯏꯕ ꯑꯣ ꯉꯁꯥꯏꯅ ꯒ꯭ꯌꯥꯟ ꯇꯥꯅ ꯑꯗꯨꯃꯥꯏꯅ ꯍꯥꯏꯔꯗꯤ ꯐꯩꯗꯅ ꯑꯣ ꯃꯩꯔꯧ ꯍꯦꯟꯖꯤꯟꯗꯕ ꯅꯠꯇ꯭ꯔꯣ ꯍꯦꯟꯖꯟꯗꯤꯌꯦ ꯀꯔꯤ ꯍꯥꯏꯕꯅꯣ 이제 털비! 이제 털비! ꯍꯣꯏ ꯅꯈꯣꯏꯁꯨ ꯃꯇꯦꯡ ꯈꯔ ꯄꯥꯡꯉꯝꯃꯨꯗꯅ 호 까리 떨어모 하이브노! ꯇꯜꯂꯗꯤ ꯇꯣꯛꯑꯣ ꯊꯕꯛ ꯌꯥꯝ ꯆꯤꯜꯂꯤ 노이리엔 떠이지 호 딸래 하이브나 뒤에 까리 마땡 빵은 ꯑꯣ 뭐게 ꯑꯗꯨ 해봐! ꯍꯥꯏꯕ ꯇꯜꯂꯗꯤ ꯇꯣꯛꯑꯣ ꯍꯥꯏꯕ 호이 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 이제 털비! 에 밥먹 놀아봐 노이리 이제 털비 다투도 미기행 안디 떠올거 마람 레이람니 노이슈 밥디 파이해 ꯑꯁꯦꯡꯕ ꯍꯥꯏꯕꯅꯤ ꯏꯕꯦꯝꯃ ꯇꯥꯊꯣꯏꯕ ꯄꯜꯂꯒ ꯅꯪꯅ ꯑꯗꯨꯝ ꯍꯔꯥꯎꯔꯤꯗꯣ ꯀꯩꯒꯤ ꯍꯩ ꯀꯩꯅꯣꯅꯦ ꯍꯦ ꯅꯣꯏꯅ ꯍꯥꯎꯋꯦ ꯍꯥꯏꯔꯤꯕꯣ 다투이베 와니다 ꯍꯦ ꯇꯥꯅꯤꯅꯦ 따르해 ꯑꯦ ꯊꯝꯕꯧꯗꯨꯗꯤ ꯍꯥꯎꯇꯗꯤ ꯃꯥꯗꯤ ꯁꯤꯡꯖꯨ ꯆꯥꯔꯦ ꯍꯥꯎꯏ ꯍꯩꯉꯥꯟ ꯆꯥꯔꯦ ꯍꯥꯎꯏ ꯂꯣꯏ ꯍꯥꯎꯏꯅ 하웨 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 다도마 더보양 발거 세 치마 바이코 세 야야 자슬러 너무 못한 잡아온다 아스 피르시바 ꯀꯩꯝ ꯄꯥꯈꯠꯂꯨꯅꯨꯍꯦ ꯍꯧꯖꯤꯛꯇ ꯃꯣꯏ ꯃꯄꯥꯗꯣ ꯐꯩꯖꯣꯝ ꯄꯨꯝꯌꯥ ꯁꯦꯠꯂꯒ ꯌꯥꯝ ꯅꯥꯟꯅ ꯆꯠꯈꯤꯗ ꯉꯥꯏꯔꯤꯕꯅꯦ ꯑꯗꯨ ꯑꯣꯏꯔꯁꯨ ꯀꯣꯟꯅ ꯄꯤꯔꯁꯤꯃꯤ ꯑꯣꯏꯔꯅꯤ ꯀꯕꯣꯛꯇꯨ ꯄꯣꯛꯅꯕ ꯍꯣꯠꯅꯕꯗ ꯃꯄꯥꯟ ꯁꯨꯡꯊꯣꯛ ꯊꯣꯛꯇ꯭ꯔꯤꯗꯨꯗꯤ ꯃꯥꯅ ꯃꯄꯥꯟ ꯊꯣꯛꯄ ꯉꯥꯏ ꯂꯩꯔꯗꯤ ꯑꯩꯗꯤ ꯄꯥꯈꯪ ꯑꯗꯨꯝ ꯑꯣꯏ ꯂꯩꯇꯥꯕꯅꯤꯅꯦ ꯑꯁ ꯍꯣꯔꯦꯟ ꯏꯆꯣꯞ ꯆꯣꯠꯅꯗꯅꯕ ꯆꯣꯞꯄꯣꯏꯃꯤ ꯌꯦꯡꯋꯥꯏ ꯇꯧꯒꯦ ꯂꯥꯛꯑꯣ ꯂꯥꯛꯇ ꯂꯥꯛꯑꯣ ꯊꯣꯏꯕ ꯅꯪ ꯅꯪꯁꯨ ꯏꯇꯨꯡ ꯏꯟꯅꯔꯨ ꯂꯥꯛꯑꯣ ꯑꯩ ꯇꯜꯂꯤꯀꯣ ꯑꯁ ꯅꯪ ꯆꯪꯉꯣ ꯅꯪ ꯆꯪꯉꯣ. ꯅꯪ ꯆꯪꯉꯣ ꯅꯪ ꯆꯪꯉꯣ ꯅꯪ ꯆꯪꯉꯣ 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 토이비야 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 에 다돈바 ꯑꯩꯁꯨ ꯌꯥꯎꯔꯛꯏꯌꯦ ꯀꯩ ꯂꯩꯒꯦ ꯕꯥꯇꯣꯟ ꯑꯝꯇ ꯊꯝꯃꯝꯒꯦ ꯇꯧꯅꯤ ꯀꯅꯥꯏ ꯕꯥꯇꯣꯟꯅꯣ ꯑꯗ ꯂꯣꯏ ꯌꯥꯎꯔꯝꯅꯤ 에 시디 바톤 주났다나 ꯑꯗꯨꯏꯗꯤ ꯅꯁꯥ ꯈꯪꯖꯔꯣ ꯀꯩꯅꯣ 다돈바 나이코 왬다 하게 에 야이네 하유네 난 다토이바나 바닌 떠이도 가이노 아 아이디 ꯈꯪꯗꯦ 마나 바톤 ꯑꯝꯇ ꯄꯤꯃꯤꯟꯅꯁꯤ ꯍꯥꯏꯕꯗꯨꯗ ꯂꯥꯛꯄꯩ ꯋꯥꯅꯤ 바톤ꯕ ꯑꯗꯨꯃꯥꯏꯅ ꯇꯧꯕ꯭ꯔꯣ ꯃꯇꯨꯡ ꯃꯅꯥꯎ ꯑꯗꯨꯃꯥꯏꯅ ꯇꯧꯅꯨꯀꯣ 토이비야 ꯅꯪ ꯁꯥꯎꯅꯨꯀꯣ ꯑꯩꯗꯤ ꯂꯥꯟꯗꯕꯅꯤꯀꯣ ꯃꯇꯨꯡ ꯃꯅꯥꯎ
ꯊꯣꯛꯅ ꯏꯀꯥꯏꯈ꯭ꯔꯦꯗ ꯑꯉꯥꯡ ꯅꯨꯄꯤ ꯃꯆꯥ ꯁꯤꯡ ꯑꯃ ꯊꯣꯏꯕ ꯅꯪ ꯊꯦꯡꯅꯕ ꯌꯥꯝ ꯐꯔꯦ ꯀꯩꯗꯧꯔꯒꯦ ꯅꯍꯥꯟꯒꯤ ꯆꯤꯊꯤꯗꯣ ꯊꯣꯏꯕꯤꯅꯤ ꯔꯤꯄ꯭ꯂꯥꯏ ꯄꯤꯒꯦ ꯑꯩ ꯍꯧꯖꯤꯛꯇ ꯃꯥ ꯎꯅꯔ ꯂꯥꯛꯄꯅꯤ ꯇꯣꯇꯤ ꯃꯈꯣꯟꯅ ꯃꯥꯅ ꯉꯥꯏꯍꯧ ꯑꯁꯦꯡꯕꯩꯔꯣ ꯑꯩꯅ ꯑꯃꯨꯛ ꯍꯧꯖꯤꯛ ꯐꯥꯒꯤ ꯇꯧꯈꯤꯗ꯭ꯔꯣ ꯆꯠꯂꯣ ꯊꯦꯡꯉꯦ ꯑꯩ ꯆꯠꯂꯨꯒꯦꯀꯣ ꯊꯣꯏꯕ ꯃꯪꯒꯣꯜ ꯑꯣꯏꯌꯨꯀꯣ ꯑꯣꯏꯅꯤ ꯅꯪ ꯊꯣꯏꯕꯤ ꯑꯦ ꯁꯥꯎꯅꯨꯀꯣ ꯈꯔ ꯊꯦꯡꯗꯣꯛꯈ꯭ꯔꯦ ꯗꯨꯍꯣꯝꯕ ꯍꯥꯏꯗꯨꯅ ꯍꯧꯖꯤꯛꯇ ꯍꯥꯏꯔꯛꯏꯅꯦ ꯑꯩꯗꯤ ꯍꯦꯛ ꯇꯥꯕꯒ ꯆꯦꯜꯂꯛꯏꯅꯦ ꯇꯥꯗꯣꯝꯕꯅ ꯀꯩ ꯍꯥꯏꯅꯣ ꯃꯥꯅ ꯅꯍꯥꯟꯒꯤ ꯕꯥꯇꯣꯟꯗꯨꯒꯤ ꯄꯥꯎꯈꯨꯝ ꯄꯤꯅꯦ ꯍꯥꯏꯕ ꯑꯗꯨꯗꯕꯨ ꯀꯩꯒꯤ ꯏꯀꯥꯏꯗꯣꯏꯅꯣ ꯅꯪꯅꯕꯨ ꯌꯥꯝ ꯐꯠꯇꯦ ꯑꯩꯕꯨ ꯑꯗꯨ ꯌꯥꯝꯅ ꯋꯥꯅ ꯉꯥꯏꯍꯜꯂꯤ ꯀꯩꯒꯤꯅꯣ ꯑꯩ ꯍꯧꯖꯤꯛꯇ ꯇꯥꯗꯣꯏꯅꯦꯕ ꯊꯣꯏꯕꯤ ꯁꯦ ꯅꯃꯤꯠ ꯎꯏꯁꯜꯂꯒ ꯁꯤꯗ ꯑꯝꯇ ꯐꯝꯃꯨꯅꯦ ꯑꯦ ꯀꯩꯒꯤꯅꯣ ꯍꯥꯏꯁꯦ ꯎꯏꯗ ꯎꯏꯁꯜꯂꯣ ꯄꯤꯔꯣꯗ ꯊꯣꯏꯕꯤ ꯄꯤꯔꯣꯗ ꯍꯌꯦꯡꯒꯩ ꯑꯗꯨꯃꯥꯏꯅ ꯇꯧꯔꯨ ꯈꯪꯉꯕ ꯃꯤ ꯃꯌꯥꯝꯗꯒ ꯍꯦꯛ ꯆꯪꯉꯥꯅ ꯃꯁꯛꯁꯤꯒ ꯍꯩꯔꯦꯍꯦ ꯅꯪ ꯃꯉꯥꯏꯔꯦ ꯍꯩꯔꯦꯍꯦ ꯅꯪ ꯃꯉꯥꯏꯔꯦ ꯄꯨꯅꯦꯝꯖꯔꯤ ꯆꯥꯛ ꯏꯁꯤꯡ ꯎꯅꯕꯤꯔꯦꯀꯣ ꯆꯥꯔꯦ ꯅꯈꯣꯏ ꯑꯅꯤꯒꯤ ꯆꯥꯛ ꯏꯁꯤꯡꯁꯨ ꯑꯩꯅ ꯃꯐꯝ ꯑꯁꯤꯗ ꯂꯥꯡꯉꯤꯕꯅꯤ ꯀꯩꯗꯧꯔꯦ ꯏꯁꯨꯛ ꯁꯨꯛꯊꯔꯗꯤ ꯇꯥꯃꯣ ꯋꯥꯔꯤ ꯑꯃ ꯁꯦꯡꯅ ꯁꯦꯡꯗꯣꯛꯅꯕ ꯄꯥꯝꯃꯤ ꯁꯦꯡꯗꯕ ꯀꯔꯤ ꯑꯃꯨꯛ ꯌꯥꯎꯔꯒꯦꯅꯦ ꯑꯩꯈꯣꯏꯗ ꯇꯥꯃꯣꯅ ꯄꯤꯔꯤꯕ ꯄꯥꯔꯁꯦꯟꯇꯦꯖꯁꯦ ꯈꯔ ꯍꯦꯟꯒꯠꯄꯅꯗꯤ ꯐꯩ ꯑꯗꯨꯒꯤ ꯑꯣꯏꯔꯦ ꯀꯌꯥꯅꯣ ꯀꯌꯥ ꯍꯥꯞꯄꯣꯒꯦ 5%. ꯍꯥꯞꯇꯣꯛꯑꯒ ꯂꯣꯏꯔꯦꯗꯅ ꯁꯦ ꯂꯥꯡꯒꯣꯜ ꯐꯥꯎꯗ ꯊꯤꯜꯂꯝꯃꯣ ꯆꯨꯝꯕ꯭ꯔꯥ ꯌꯦꯡꯉꯨ ꯑꯗꯨꯒ ꯃꯈꯨꯝꯁꯤꯗꯤ ꯑꯃꯨꯛ ꯌꯧꯍꯜꯂꯛꯎꯀꯣ ꯑꯦ ꯇꯧꯍꯣꯏꯗꯦꯅꯦꯍꯦ ꯑꯩꯈꯣꯏ ꯑꯃꯨꯛ ꯌꯧꯔꯒꯦ ꯇꯥꯃꯣ ꯐꯔꯦ ꯐꯔꯦ ꯌꯧꯔꯣ ꯌꯧꯔꯣ Cái này không. Dùng cái gì? Bino. Bino. Kenapa nih dijualan ini? Bino. Hey, Bino. 따서와 깎을피로 에이 깎을피로 라올라 마부 호이토이구나 Manini. 라올라 쌍지 손에 대 쌍지 Manini. 토이비니네 세. 토이바. Yumda lekayda suru ne senra sumleire. Sibu kamay dok shayin. 낭디 까리까리 떠우리 토이바
ꯍꯤꯡꯒꯣꯟ ꯅꯨꯡꯒꯣꯟ ꯂꯧꯁꯤꯡ ꯄꯥꯟꯅꯔꯤ ꯀꯀꯥ ꯑꯩꯈꯣꯏꯗꯁꯨ ꯍꯦꯛ ꯂꯥꯛꯎꯅꯦ ꯂꯥꯛꯄꯨꯗꯤ ꯂꯥꯛꯅꯤꯡꯉꯦ ꯑꯗꯨꯗ ꯀꯀꯥ ꯍꯣꯏ ꯏꯝꯐꯥꯜꯁꯦ ꯌꯥꯝ ꯂꯥꯞꯄꯤꯅꯦ ꯑꯩꯗꯤ ꯕꯁ ꯁꯥꯡꯅ ꯇꯣꯡꯕ ꯌꯥꯗꯦ ꯍꯦꯛꯇ ꯑꯣꯏ ꯉꯁꯥꯏꯁꯨ ꯑꯅꯤꯔꯛ ꯑꯣꯈ꯭ꯔꯕꯅꯦ ꯁꯨꯝ ꯇꯣꯏꯅ ꯇꯣꯡꯉꯒ ꯐꯔꯛꯀꯅꯤꯗ ꯑꯦ ꯅꯠꯇꯦ ꯅꯪꯕꯨ ꯊꯕꯛ ꯏꯪꯈꯥꯡꯒ ꯑꯝꯇ ꯆꯠꯇ꯭ꯔꯕꯣ ꯀꯣꯟ ꯆꯠꯂꯁꯨ ꯌꯥꯏꯗ ꯇꯥꯆꯧ ꯀꯩꯅꯣ ꯇꯧꯁꯤ ꯊꯦꯡꯈꯤꯅꯤ ꯆꯥꯛ ꯏꯁꯤꯡ ꯂꯥꯡꯅꯕ ꯇꯧꯁꯤ ꯊꯣꯏꯕ ꯀꯔꯤ ꯍꯤꯟꯖꯥꯡ ꯆꯥꯁꯤꯒꯦ ꯀꯀꯥ ꯑꯩꯗꯤ ꯀꯔꯤꯝ ꯆꯥꯅꯤꯡꯗ꯭ꯔꯦ ꯍꯛꯆꯥꯡꯁꯦ ꯑꯣꯅꯤꯡ ꯑꯣꯅꯤꯡ ꯑꯗꯨꯝ ꯇꯧ ꯂꯩꯔꯦ ꯂꯥꯛꯑꯣ ꯂꯥꯛꯑꯣ ꯆꯪꯁꯤ ꯂꯥꯛꯑꯣ ꯂꯇꯥ ꯉꯁꯤꯗꯤ ꯄꯩꯁꯥ ꯌꯥꯎꯗꯦꯀꯣ ꯌꯥꯏꯗ ꯌꯥꯏꯗ ꯑꯗꯣ ꯂꯥꯛꯄꯗꯤ ꯅꯨꯃꯤꯠ ꯈꯨꯗꯤꯡꯒꯤ ꯂꯥꯛꯄꯤꯌꯣ ꯉꯥꯏꯈꯣꯅꯦ ꯇꯥꯏꯕꯆꯧꯗꯨ ꯀꯔꯤ ꯍꯥꯏꯔꯤꯒꯦ ꯈꯪꯗꯦꯗ ꯍꯅꯨꯕꯗꯨꯕꯣ ꯉꯁꯤ ꯆꯦꯜꯂꯁꯤ ꯍꯧꯖꯤꯛ ꯆꯦꯜꯂꯁꯤ ꯍꯥꯏꯗꯨꯅꯇ ꯁꯨꯝ ꯂꯩꯌꯦ ꯅꯠꯇꯦ ꯑꯗꯦꯅ ꯐꯕ ꯀꯔꯤ ꯂꯩꯔꯤꯒꯦ ꯃꯥꯒꯤ ꯂꯩꯔꯤꯕ ꯂꯧ ꯁꯝꯄꯇꯤ ꯃꯌꯥꯝ ꯅꯪꯒꯤ ꯑꯣꯏꯒꯗꯣꯔꯤꯕꯅꯤꯅꯦ ꯃꯆꯥꯅꯨꯄꯥꯅꯦꯅ ꯁꯤꯡꯉꯤꯔ ꯄꯪꯉꯤꯔ ꯃꯊꯣꯡ ꯃꯔꯝ ꯈꯪꯗꯕꯗꯨꯅ ꯀꯔꯤꯕꯨ ꯇꯧꯗꯣꯔꯤꯒꯦ ꯑꯁ ꯑꯩ ꯇꯜꯂꯤꯗ ꯍꯅꯨꯕꯗꯨꯗꯕꯨ ꯑꯩꯒꯤ ꯄꯨꯟꯁꯤꯁꯦ ꯃꯥꯡꯉꯨ ꯍꯥꯏꯔꯣ ꯑꯁ ꯅꯪꯁꯦ ꯄꯪꯈ꯭ꯔꯦꯗ ꯏꯕꯣꯆꯧꯒꯨꯝꯕ ꯅꯨꯄꯥꯁꯦ ꯅꯥꯟꯊꯣꯛꯍꯟꯕ ꯐꯠꯇꯦꯅꯦ ꯑꯦ ꯆꯥꯟꯁꯦ ꯅꯥꯟꯊꯣꯛꯍꯟꯕ ꯆꯨꯝꯗꯦꯀꯣ ꯑꯁ ꯑꯩꯗꯤꯅꯦ ꯍꯅꯨꯕꯗꯨꯗ ꯌꯨꯝ ꯑꯃꯨꯛ ꯄꯥꯝꯕꯗꯤ ꯑꯩꯗꯤ ꯇꯜꯂꯤꯀꯣ ꯑꯁ ꯆꯨꯔꯨꯞꯂ ꯀꯩꯅꯣ ꯄꯤꯔꯛꯑꯣꯁꯦ ꯅꯪꯅ ꯁꯤꯗ ꯅꯊꯟꯇ ꯁꯨꯝ ꯂꯩꯕꯁꯤ ꯌꯥꯝ ꯅꯨꯡꯉꯥꯏꯇꯦ ꯋꯥꯅꯤ ꯂꯇꯥ ꯀꯔꯤꯅꯣ ꯑꯣꯏꯕ ꯌꯥꯕꯝꯗꯤ ꯈꯟꯅꯁꯤ ꯋꯥꯅꯤ ꯀꯔꯤ ꯈꯟꯅꯁꯤ ꯍꯥꯏꯅꯣ ꯉꯁꯤ ꯆꯠꯂꯁꯤꯅ ꯑꯁ ꯉꯥꯏꯈꯣꯗ ꯑꯩꯅꯦ ꯑꯃꯨꯛꯇ ꯈꯟꯈꯤꯒꯦ ꯈꯟꯅꯅ ꯁꯨꯝ ꯂꯩꯔꯤꯉꯩꯗ ꯑꯩ ꯁꯤꯈꯤꯕꯅ ꯍꯥꯟꯅꯤꯀꯣ ꯑꯣ ꯁꯤꯔꯣꯏꯌꯦ ꯍꯅꯨꯕꯣ ꯃꯁꯤꯃ ꯑꯗꯨ ꯋꯥꯅ ꯇꯥꯟꯅꯖꯩꯗꯨꯕꯨ ꯏꯕꯦꯝꯃ ꯀꯣꯛ ꯌꯥꯊꯣꯛꯈ꯭ꯔꯣ ꯈꯪꯗꯦ ꯏꯕꯦꯝꯃ ꯃꯤꯍꯨꯜꯒꯁꯦ ꯅꯪ ꯆꯣꯡꯕꯣꯏ ꯅꯤꯡꯉꯦ ꯃꯍꯧꯁꯥꯅꯤ ꯏꯕꯦꯝꯃ ꯑꯦ ꯂꯩ ꯂꯩ ꯑꯗꯨꯗꯤ ꯅꯣꯏꯕꯥꯅꯤ ꯋꯥꯔꯤ ꯁꯥꯍꯧꯀꯣ ꯅꯨꯡꯉꯥꯏꯔꯤꯕꯣ ꯀꯗꯝꯕ ꯍꯌꯦꯡꯈꯩꯗꯤ ꯁꯨꯃꯥꯏ ꯎꯅꯔꯣꯏꯁꯤꯀꯣ ꯑꯦ ꯀꯔꯤꯒꯤ ꯅꯪꯕꯨ ꯅꯨꯡꯁꯤꯗ꯭ꯔꯒ ꯑꯩꯁꯨ ꯎꯅꯁꯤ ꯍꯥꯏꯔꯣꯏꯗ ꯁꯤꯒꯨꯝꯕ ꯊꯕꯛꯁꯦ ꯃꯇꯝ ꯌꯥꯝ ꯋꯥꯠꯂꯤ ꯍꯌꯦꯡꯋꯥꯏ ꯃꯇꯤꯛ ꯆꯥꯕ ꯑꯃ ꯑꯣꯏꯔ ꯃꯇꯝꯗ ꯎꯅꯁꯤ ꯑꯩꯗꯤ ꯉꯝꯃꯣꯏ ꯌꯥꯝ ꯑꯅꯪ ꯀꯟꯒꯅꯨꯕ ꯏꯁꯩ ꯑꯁꯤꯕꯨ ꯇꯥꯕꯤꯅꯤꯡꯗꯨꯅ ꯈꯟꯕꯤꯔꯛꯄꯁꯤꯡꯗꯤ ꯇ꯭ꯔꯣꯡ ꯂꯥꯎꯕꯤ ꯇ꯭ꯔꯥꯟꯁꯐꯣꯔꯃꯔ ꯃꯈꯣꯡꯗꯒꯤ ꯀꯗꯥꯝꯕ ꯑꯃꯗꯤ ꯂꯥꯏꯖꯥ ꯑꯩꯒꯤ ꯄꯨꯟꯁꯤ ꯏꯉꯥ ꯅꯣꯡꯂꯛꯁꯤꯗ ꯊꯥꯕꯜ ꯑꯣꯏꯅ ꯉꯥꯜꯂꯔꯣ ꯅꯣꯡꯂꯤꯛꯇꯅ ꯆꯥꯝꯊꯣꯛꯈ꯭ꯔꯕ ꯊꯥꯖꯕ ꯅꯪꯅ आशागी येनिंग हुल्हनबीरो नरुम थूपना हिंजनिंग बियैशे नुकना चौबा ताइबंगना इकाई खंगदबिनी हाय खिरोइदारा नंगी मिट्येंगा मादा हिंबगी ममल लेपचरी बियैनी
ꯀꯦꯃꯣꯒꯤ ꯃꯌꯦꯛꯇ ꯇꯣꯝꯕ ꯊꯥꯡꯖꯝꯅ ꯂꯥꯏꯔꯤꯛ ꯌꯥꯝ ꯁꯩꯔꯥꯡꯕ ꯍꯩꯗꯨꯅ ꯃꯇꯤꯛ ꯆꯥꯕ ꯄꯨꯁꯄꯔꯥꯅꯤꯒꯤ ꯃꯤ ꯑꯃ ꯁꯩꯍꯦꯛꯇ ꯑꯣꯏꯔꯣ ꯏꯁꯩ ꯑꯃ ꯑꯩꯒꯤ ꯆꯤꯊꯤꯒꯤ ꯄꯥꯎꯈꯨꯝꯗꯤ ꯄꯤꯔꯣꯏꯗ꯭ꯔꯣ? ꯀꯗꯥꯝꯕ ꯑꯩꯕꯨ ꯋꯥꯔꯧꯅꯨꯀꯣ ꯑꯩ ꯆꯠꯂꯦ ꯚꯥꯏ ꯅꯪꯗꯤ ꯊꯕꯛꯇ ꯑꯗꯨꯝ ꯁꯨ ꯂꯩ ꯃꯥꯜꯂꯦꯗ ꯊꯕꯛꯄꯨ ꯀꯅꯥ ꯁꯨꯅꯤꯡꯗꯣꯏꯅꯣꯗ ꯅꯣꯏꯗꯧꯅ ꯂꯧ ꯌꯥꯝ ꯆꯥꯔꯗꯤ ꯐꯩ ꯅꯪꯁꯨ ꯗꯥꯏꯂꯣꯛꯇꯤ ꯆꯨꯝꯕꯨ ꯆꯨꯝꯗ꯭ꯔꯣ ꯐꯧ ꯍꯥꯏꯔ ꯆꯍꯤꯗ 100 ꯃꯊꯛꯇ ꯀꯥꯏ ꯑꯗꯨꯒꯤꯁꯨ ꯃꯊꯛꯇ ꯃꯅꯥ ꯃꯁꯤꯡ ꯃꯍꯩ ꯃꯔꯣꯡ ꯐꯥꯝ ꯃꯌꯥꯝ ꯑꯃ ꯍꯌꯦꯡ ꯃꯥ ꯑꯃꯨꯛ ꯂꯥꯛꯑꯒ ꯀꯕꯣꯛ ꯑꯈꯤꯡꯕꯒꯤ ꯀꯔꯕꯥꯔ ꯑꯃꯨꯛ ꯇꯧꯔꯅꯤ ꯁꯦꯜꯒꯁꯤꯗꯤ ꯊꯝꯐꯝ ꯂꯩꯔꯣꯏꯗꯣꯏꯅꯦ ꯍꯥ ꯅꯪꯁꯨ ꯚꯥꯞꯇꯤ ꯐꯩ ꯃꯁꯥꯅ ꯌꯥꯗꯕ ꯋꯥꯗꯤ ꯍꯦꯛꯇ ꯌꯧꯏꯅꯦ ꯃꯆꯤꯟꯗ ꯐꯣꯡꯗꯣꯛꯄ ꯉꯝꯗꯕ ꯑꯣꯏꯔꯤꯅꯤꯅꯦ ꯃꯥꯒꯤ ꯃꯑꯣꯡꯁꯦ ꯅꯪꯕꯨ ꯅꯨꯡꯁꯤꯗꯦ ꯍꯥꯏꯕꯗꯤ ꯌꯥꯔꯣꯏ ꯈꯪꯗ꯭ꯔꯦꯗ ꯅꯥꯕ ꯑꯩꯕꯣ ꯑꯩꯒꯤ ꯏꯆꯤꯜꯁꯤꯅ ꯃꯉꯣꯟꯗ ꯅꯨꯡꯁꯤ ꯍꯥꯏꯅ ꯐꯣꯡꯗꯣꯛꯀꯦ ꯈꯜꯂꯤꯁꯦ ꯐꯅꯗꯤ ꯌꯥꯝꯃꯤ ꯑꯗꯨꯕꯨ ꯈꯨꯗꯣꯡ ꯍꯦꯛꯇ ꯆꯥꯗꯦ ꯆꯤꯟꯅ ꯍꯥꯏꯔꯒ ꯍꯦꯛꯇ ꯅꯨꯡꯁꯤꯅꯕ ꯅꯠꯇꯦ ꯊꯕꯛ ꯃꯌꯥꯝꯅ ꯃꯥꯕꯨ ꯅꯨꯡꯁꯤ ꯐꯣꯡꯗꯣꯛꯄ ꯌꯥꯏꯅ ꯀꯃꯥꯏꯅ ꯅꯪ ꯁꯤꯗꯤ ꯃꯥꯒꯤ ꯃꯇꯦꯡ ꯄꯪꯄꯥꯡꯗ ꯄꯥꯡꯁꯜꯂꯨ ꯉꯝꯖꯕꯤ ꯊꯥꯗꯅ ꯍꯪꯆꯤꯠꯁꯤꯗꯤꯅꯦ ꯂꯩꯀꯥꯏꯒꯤ ꯙꯔꯅꯥ ꯐꯝꯅꯦ ꯍꯥꯏꯕꯅꯤ ꯂꯩꯀꯥꯏꯒꯤ ꯄꯥꯈꯪ ꯂꯩꯁꯥꯕꯤ ꯂꯣꯏꯅ ꯌꯥꯎꯅꯤ ꯍꯥꯏꯕꯅꯤ ꯑꯗꯨꯗꯤ ꯊꯣꯏꯕꯤꯁꯨ ꯌꯥꯎꯒꯦ ꯍꯥꯏꯅꯤꯅꯦ ꯒꯨꯗ ꯆꯥꯟꯁ ꯃꯅꯥꯛꯇ ꯍꯦꯛꯇ ꯐꯝꯖꯒꯦ ꯍꯣꯠꯅꯧ ꯑꯗꯨꯒꯅꯦ ꯅꯨꯄꯥ ꯅꯨꯄꯤ ꯁꯥꯏꯠꯇꯤ ꯈꯥꯏꯅꯤ ꯍꯥꯏꯕꯅꯤ ꯑꯁ ꯇꯥꯊꯣꯏꯕ ꯂꯩꯔꯦ ꯀꯃꯥꯏꯅ ꯇꯧꯅꯤ ꯁꯤꯗꯤ ꯍꯣꯏ ꯁꯤ ꯂꯥꯎ ꯆꯪꯉꯣ ꯂꯥꯎꯅꯦ ꯅꯅꯥ ꯄꯥꯏꯌꯣ ꯄꯥꯏꯔꯣꯏ नना पायो पायरोत हे नना पायोएगा या Oi, tatay ba nang ay matang kay Dogyo? Ay di tiyang na ba kuding itong tsingdanin na. ꯂꯥꯏꯖꯗꯨꯕꯨ ꯀꯌꯥꯝ ꯀꯪꯉꯝꯗꯕꯅꯣ ꯈꯪꯗꯦ ꯃꯥꯏ ꯑꯅꯥꯕꯁꯤ ꯃꯥꯏ ꯀꯗꯥꯝꯕ ꯆꯠꯈꯤꯕꯒꯤ ꯋꯥꯈꯜ ꯂꯩꯅ ꯑꯣꯏꯔ ꯃꯥꯜꯂꯦ ꯋꯥꯔꯤꯗꯤ ꯌꯥꯏꯍꯦ ꯅꯪꯁꯨ ꯗꯥꯔꯨꯟ ꯀꯥꯏꯗꯅꯣ ꯅꯍꯥꯟꯒꯤ ꯊꯧꯗꯣꯛꯇꯨꯒꯤ ꯋꯥꯀꯠ ꯃꯤꯐꯝ ꯑꯃ ꯐꯝꯁꯦꯗꯅ ꯃꯌꯥꯝꯗ ꯄꯥꯎ ꯄꯤꯕ ꯆꯠꯀꯦ ꯇꯧꯕꯅꯦ ꯅꯣꯏꯅꯤꯁꯨ ꯌꯥꯎꯒꯗꯧꯅꯤꯀꯣ ꯍꯣꯏ ꯅꯕꯥꯅꯤꯗꯤ ꯀꯥꯏꯗ ꯂꯥꯏꯖꯗꯣ ꯃꯁꯥ ꯉꯝꯗꯦꯒꯦ ꯑꯗꯨꯒꯤ ꯍꯪꯉꯨꯒꯦ ꯇꯧꯕꯅꯦ ꯐꯔꯦ ꯑꯗꯨꯗꯤ ꯅꯕꯥꯅꯤ ꯌꯧꯁꯟꯈ꯭ꯔꯣꯀꯣ ꯍꯣꯏ ꯌꯥꯝ ꯅꯥꯜꯂꯤꯀꯣ ꯏꯃꯥꯏ ꯃꯃꯧ ꯑꯣꯏꯅꯤꯀꯣ ꯆꯠꯂꯣꯍꯦ ꯅꯁꯛꯇꯨꯒ ꯅꯪꯅ ꯇꯣꯝꯕꯤ ꯍꯦꯛ ꯑꯣꯏꯔꯣꯗꯅ ꯅꯪꯒꯤꯁꯦ ꯃꯤ 우시ꯗ꯭ꯔꯤꯔꯣ ꯍꯦ ꯅꯪ ꯌꯥꯝ ꯑꯐꯥꯎ ꯁꯥꯅꯣ ꯅꯪꯁꯦ ꯂꯧꯅꯤꯡꯕ ꯃꯇꯝꯗ ꯂꯧꯕ ꯉꯝꯃꯦ ꯀꯔꯤ ꯍꯥꯏꯕ ꯍꯧꯖꯤꯛꯇꯣ ꯀꯔꯤ ꯍꯥꯏꯕ ꯁꯔꯅ 이거는 놈도 야래 너 쫄러줘 네 비인간게 더워 싶다봐
다룬 어디 거기 잘라게. ꯑꯗꯨꯗꯤ ꯑꯩꯈꯣꯏ ꯆꯠꯂꯒꯦ 저 ꯊꯛꯑꯣꯏꯗꯕ ꯃꯥꯅ ꯗꯥꯔꯨꯟꯁꯤꯗꯤ ꯑꯉꯛꯄ ꯃꯤꯅꯤꯍꯦ 마디 비행강다 까는 따바 슈가야 담니. 타자락드레다 나바 이보 낭 나이부 타박시마 토이비 야우니두다 팜비 웨이완 mayam sumaina pulap pulap phama kari kana doino mayang lei baki dharna ji natradi atai pam bayam ta leitra baba wakat mi pham mai rekti yardra ba सियोरदी यार है लोई बो फंबी रखे नावा नोई मालेम सु नाले अदम यावने 다저바 알레리. नंगो मना तो फंग नहीं दाइने फम के कइनो चलोमी चलो चलोमी चलो है बा
ꯆꯦꯠꯅ ꯀꯨꯏꯅ ꯆꯠꯅꯕ ꯇꯞꯅ ꯇꯞꯅ ꯅꯨꯡꯁꯤꯅꯁꯤ ꯆꯦꯠꯅ ꯀꯨꯏꯅ ꯆꯠꯅꯕ ꯈꯤꯇꯪꯁꯨ ꯂꯥꯞꯅ ꯐꯝꯃꯨꯕ ꯃꯤꯒꯤ ꯃꯃꯥꯡꯗ 이까이제이바 기땅슈 랍나 판무바 니기 마만다 이까이제이바 마팜세 남자우니 가우누바 카르수야나 싱앙나바 카르수타나 시하이나바 기땅슈 랍나 판무바 니기 마만다 이까이제이바 기땅슈 랍나 판무바 니기 마만다 이까이제이바 Dharna asit nungai. ngasi phawbada kum kangdana thokliba misam hatpagi thaba asina mayek singna takle madudi iramda manipur sida leiriba akhoi pumbagi hingbagi hak leitre miyobigi punsi mamal leitre adugi sumathakta yelongai dagi khunda minak laba chingtam anigi nuksinabasu mitop mian cha kya sangtuna singsep tharare asigumba chiraba tanphamsida karamba pirep lawgadage haibase akhoi punna pukchel khojel tinana amatta oibagi wakhalgi liching makhada khumang chawshin ma tangai phadre maramaduna Presley oh yeah oh somling jamiro somda mayam chung sai lui ngai lerban somda Karena mana ba longli Manipur lahon. yeah lahon se akhoi mayam punna longlip manipur adana awda lawmina se mayam mayam hauna ni ko mayam yare ko Long live Manipur! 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 Yam nuajer, yam mal. 이 와칸 펌도 이칸 칸나 홍드러보 Khargadi yenghawe. ꯈꯪꯗꯦ ꯑꯩꯈꯣꯏ ꯂꯩꯕꯥꯛꯁꯦ 이칸디 ꯀꯥꯟꯅꯗꯕꯤꯗꯅꯦ ꯙꯔꯅꯥ ꯋꯥꯀꯠ ꯃꯤꯐꯝꯅ ꯆꯥꯏ ꯆꯥꯏꯔꯦ Aduda khangde. Aidi wakat mi phamse. Lukteigi tawhaningi. ꯊꯣꯏꯕꯤ ꯂꯥꯛꯑꯦ ꯇꯥꯟ ꯆꯥꯔꯦ ꯁꯤꯗ ꯍꯥꯏꯍꯧꯔꯣ ꯑꯩ ꯑꯁꯣꯝꯗ ꯀꯨꯝꯃꯨꯒꯦꯀꯣ 시 matangista hayorage. Thoibi. Kaidano. 피 ꯍꯧꯔꯨꯒꯦ ꯇꯧꯕꯅꯦ Nahan dharna wakat mi phamdu nungaibra. ꯈꯪꯗꯦꯗ ꯃꯤ ꯁꯤꯕꯩ ꯋꯥꯀꯠ ꯃꯤꯐꯝꯕꯨ ꯀꯌꯥꯝ ꯅꯨꯡꯉꯥꯏꯒꯦ Aidi yam nungai. Thoibi ai nangonda kainom haidau lei. ꯇꯥ ꯊꯣꯏꯕꯒꯤ ꯇꯔꯕꯨꯖꯁꯦ ꯌꯥꯝ ꯐꯖꯈ꯭ꯔꯦ Khangde. Kumsidi nongsu lekpanina tarabujagaje ichau chau ngamdreda. ꯑꯗꯨꯗꯤ ꯇꯥ ꯊꯣꯏꯕ ꯑꯩ ꯆꯠꯂꯨꯈꯤꯒꯦ Naikho ama paigo. ꯌꯥꯅꯤ ꯇꯥ ꯊꯣꯏꯕ ꯑꯩ ꯈꯨꯠ ꯄꯥꯏꯕ ꯑꯝꯇ ꯂꯩ Naikho ama paigo baduiju. ꯌꯥꯅꯤ ꯇꯥ ꯊꯣꯏꯕ Se paigo. ꯑꯩ ꯀꯣꯟꯅ ꯂꯧꯔꯒꯦꯕ ꯄꯥꯏꯕꯝ ꯂꯩꯇꯦ ꯍꯥꯏꯕꯅꯤ Se mathakta hapirake Yani. base.
ꯁꯤ ꯌꯥꯔꯗꯤ ꯀꯣꯟꯅ ꯂꯧꯒꯦ ꯍꯥꯞꯄꯤꯔꯛꯀꯦꯕ ꯍꯥꯏꯔꯒ ꯑꯩ ꯆꯠꯂꯒꯦꯕ ꯄꯥꯏꯐꯝ ꯂꯩꯇꯦ ꯍꯥꯏꯕꯅꯤ ꯁꯤ ꯄꯥꯏꯒꯣꯕ ꯁꯤꯗ ꯍꯥꯞ ꯇꯥꯊꯣꯏꯕ ꯆꯠꯂꯦ ꯀꯩꯅꯣ ꯍꯟꯗꯛꯀꯤ ꯌꯥꯎꯁꯪꯁꯦ ꯂꯦꯝꯅ ꯊꯥꯕ ꯌꯥꯗꯦꯀꯣ ꯀꯩꯒꯤꯅꯣ ꯂꯝꯇꯥꯒꯤ ꯌꯥꯎꯁꯪꯁꯦ ꯄꯥꯈꯪ ꯂꯩꯁꯥꯕꯤ ꯄꯨꯝꯅꯃꯛ ꯏꯔꯥꯡ ꯂꯥꯡꯕ ꯃꯇꯝꯅꯤ ꯃꯇꯥꯡ ꯆꯞ ꯆꯥꯔꯦ ꯍꯦꯛꯇ ꯍꯥꯏꯍꯧꯔꯗꯧꯅꯤ ꯌꯥꯎꯁꯪꯗ ꯍꯥꯏꯗ꯭ꯔꯁꯨ ꯀꯣꯟꯅ ꯃꯇꯥꯡ ꯆꯥꯕ ꯑꯝꯗ ꯍꯥꯏꯕ ꯌꯥꯏꯅ ꯀꯣꯟꯅ ꯀꯣꯏꯅ ꯉꯥꯏꯔꯤꯉꯩꯗꯅꯦ ꯍꯟꯗꯛꯇꯤ ꯃꯤꯒꯤ ꯑꯣꯏꯈꯤꯕ ꯁꯣꯏꯔꯣꯏ ꯅꯪꯗꯤ ꯂꯩꯀꯥꯏ ꯃꯆꯥꯅꯤꯅ ꯊꯥꯕꯜ ꯆꯣꯡꯕꯁꯨ ꯌꯥꯎꯕ ꯌꯥꯔꯣꯏ ꯆꯪꯅ ꯍꯥ ꯑꯗꯨꯝ ꯌꯦꯡꯕ ꯇꯥꯕꯅꯦꯕ ꯍꯣꯏꯅꯦ ꯃꯃꯥꯡ ꯆꯍꯤꯁꯨ ꯅꯨꯄꯥ ꯑꯃꯅꯤꯒ ꯅꯣꯛꯇꯨꯅ ꯊꯥꯕꯜ ꯆꯣꯡꯈꯤꯕꯅꯦꯕ ꯇꯣ ꯑꯗꯨꯅꯦꯕ ꯚꯥꯞ ꯇꯥꯎꯑꯣꯕ ꯃꯃꯥꯡ ꯆꯍꯤꯒꯤ ꯅꯨꯄꯥꯗꯨꯒ ꯑꯣꯀꯦ ꯇꯥꯈ꯭ꯔꯕꯗꯤ ꯅꯪ ꯂꯣꯏꯔꯦꯅꯦ ꯍꯥ ꯀꯝꯗꯧꯅꯤ ꯇꯧꯔꯤꯁꯤꯗꯤ ꯈ꯭ꯋꯥꯏꯗꯒꯤ ꯂꯥꯏꯕꯗꯤ ꯑꯕꯦꯔ ꯇꯩꯌꯨ ꯀꯥꯏꯗꯩꯅꯣꯍꯦ ꯅꯨꯡꯁꯤꯕꯗꯤ ꯂꯥꯏꯔꯗꯅ ꯈꯪꯉ ꯆꯦꯟꯈ꯭ꯔꯅꯤ ꯅꯥꯕ ꯑꯩꯕꯣ ꯅꯪꯁꯤꯗꯤꯕ ꯑꯩꯅ ꯍꯥꯏꯕꯗꯤ ꯑꯕꯦꯔ ꯇꯩꯕ ꯍꯥꯏꯕꯁꯤꯃꯛꯇꯕꯨ ꯃꯅꯥꯛꯇ ꯂꯦꯞꯄꯒ ꯇꯩꯗ꯭ꯔꯣ ꯎꯝ ꯑꯗꯨꯗ ꯍꯥꯏꯌꯣ ꯍꯥꯏꯕꯅꯦ ꯑꯣꯀꯦ ꯌꯥꯎꯁꯪ ꯀꯌꯥꯝ ꯋꯥꯠꯂꯦ ꯌꯥꯎꯁꯪꯅꯦꯅ ꯄꯩꯁꯥꯁꯦ ꯁꯨꯝ ꯍꯟꯊꯔꯛꯑꯦ ꯀꯩꯝ ꯆꯤꯡꯅꯧꯅꯨ ꯏꯕꯦꯝꯃ ꯄꯥꯈꯪ ꯑꯃꯅꯤ ꯐꯥꯔ ꯂꯣꯏꯔꯦ ꯍꯧꯖꯤꯛꯀꯥꯟ ꯄꯥꯈꯪꯁꯤꯡꯁꯦ ꯂꯣꯏ ꯄꯠꯂꯝꯅꯤ ꯏꯕꯦꯝꯃ ꯅꯕꯥꯅꯤꯒꯤ ꯋꯥꯔꯤꯁꯦ ꯑꯩ ꯇꯥꯕꯗ ꯌꯥꯝ ꯋꯥꯔꯦ ꯁꯤ ꯁꯤꯌꯥꯟꯆꯥꯒꯤꯁꯤ ꯑꯦ ꯆꯦ ꯊꯣꯏꯕꯤ ꯑꯇꯩ ꯂꯥꯏꯔꯤ ꯇꯥꯊꯣꯏꯕꯅ ꯅꯪ ꯌꯥꯝ ꯊꯥꯖꯗꯕ ꯃꯥꯜꯂꯦ ꯑꯦ ꯀꯩꯒꯤ ꯑꯗꯨꯗ ꯈꯪꯗꯦ ꯅꯪ ꯃꯌꯥꯝ ꯃꯃꯥꯡꯗ ꯑꯕꯦꯔ ꯇꯩꯈꯥꯏꯅꯤ ꯍꯥꯏꯕꯅꯤꯀꯣ ꯑꯁꯦꯡꯃꯛꯀꯤ ꯁꯤ ꯆꯥꯊꯣꯛꯑꯁꯦ ꯑꯗ ꯈꯪꯗꯦ ꯑꯕꯦꯔ ꯇꯩꯕꯕꯨ ꯀꯌꯥꯝ ꯋꯥꯕ ꯊꯕꯛꯅꯣ ꯐꯠ ꯂꯥꯎ ꯇꯩꯊꯣꯛꯍꯜꯂꯨ ꯀꯩꯅꯣ ꯂꯥꯏꯖꯥ ꯃꯥꯂꯦꯝ ꯃꯥꯅꯕꯨ ꯉꯝꯅꯤ ꯍꯥꯏꯗꯤ ꯂꯥꯛꯑꯣꯅ ꯄꯥꯎ ꯆꯦꯟꯈꯣ ꯅꯪ ꯉꯝꯗꯤ ꯉꯝꯅꯤꯀꯣ ꯍꯦꯔ ꯅꯥꯕ ꯑꯩꯕꯣ ꯅꯨꯄꯥ ꯃꯥꯟꯗꯦꯗ ꯑꯩ ꯇꯧꯒꯦ ꯌꯦꯡꯗ ꯌꯦꯡꯉꯨ ꯌꯦꯡꯁꯦꯕ ꯊꯣꯏꯕꯤ ꯂꯩꯔꯦ ꯊꯣꯏꯕꯤ ꯂꯩꯔꯤꯅꯦ ꯂꯩꯔꯦ ꯑꯦ ꯀꯥꯏꯗꯅꯣ ꯆꯠꯁꯤꯂꯥꯛꯑꯣ ꯊꯣꯏꯕꯤ ꯂꯩꯔꯦ ꯑꯁꯤ ꯂꯩꯔꯦ ꯇꯩꯔꯣ ꯆꯪꯁꯤꯜꯂꯣ ꯑꯁ ꯊꯣꯏꯕꯤ ꯋꯥꯔꯧ ꯈꯪꯕꯨ ꯈꯪꯅꯤꯡꯕ꯭ꯔꯣ ꯅꯕꯥꯅꯤꯗꯤ ꯃꯆꯤ ꯃꯆꯤꯗ ꯋꯥꯔꯤ ꯁꯨꯗꯗꯅ ꯂꯩꯈꯤꯗꯣꯏ ꯑꯣꯏꯔꯝꯒꯅꯤꯅꯦ ꯅꯪꯁꯤꯗꯤ ꯉꯥꯡꯉꯤꯍꯦ ꯆꯦ ꯊꯣꯏꯕꯤ ꯄꯥꯈꯠꯇ꯭ꯔꯣ ꯁꯦ ꯀꯔꯤꯝ ꯈꯜꯂꯨꯅꯨ ꯁꯣꯏꯕꯁꯦ ꯇꯪ ꯉꯝꯄꯣꯠꯇꯦ ꯀꯩꯝꯇꯕꯨꯗꯤ ꯈꯟꯗꯦꯗ ꯚꯥꯏ ꯑꯗ ꯅꯥꯡꯒꯟꯁꯦ ꯁꯥꯔꯤ ꯁꯥꯔꯤ ꯂꯥꯎꯕꯩ ꯋꯥꯅꯤ ꯂꯥꯛꯑꯦ ꯂꯥꯛꯑꯦ ꯈꯣꯏꯗꯣꯝꯁꯨ ꯌꯥꯎꯔꯛꯏꯌꯦ
Ko hauroda. Ta dombo. Malem. Kedorage. Teirodana. Heta thoiba. Tibauda. Yare. No share. Nang shune. Che thoi bi. Lao, just lao. Lao ba. Lao. Just lao. Thoibi leidi lerangwani ko. Lerangwani dei tao. Suat lerangwani mi. Ta thoiba lady. Lekai gas foto humda. Kanamta berte biaroy. Mia musita biwaro. Thoibi da kanamta berte biaroy. Hey, adu nangsu. Irang yam tongle. Ta thoibna nupa thoksa jaga. Engon tai ne ke gino. Eh, mana ga chum saduna muong khalai ne. Nahan gidu ta thoibna chumme hagero. Adu nang na chum machine ne. Chum da dia. Oh. Au nu pa da namit ka nuksi sanadana no phe ke tar do yam lembe mong lo. Kedorage do. Nang na thoro. Era thoibi nang du bi usita bam yawida. Eh, nang odadi kedo usitoi ba. Ha, kedo usitoi ba. Era adu bu da kan thoibi. Haire, nang kedo ke haino. Thoibi nang. Eh, hoise engon da namit long thok kedo doi ba. Nupa thok da ba. Aina kaida nu pa thokri ba. As, loi he. Nang ga wai sana basti ai phau budi mamjale. Matung naw lambi thengna badane. Ai ngon da ko kanu. Ai chatle. Thoibi. Ngai khoi ga. As, thoibi. Ngai kho ba. Ngai khoi ga. Ngai na kai kana pok torige. O lekai. Thoibi pa me nuksi re. Thoibi pa me nuksi re. As, kanan ta ta bala bula mang sila ka dog doi no. Nupa di thok ta na. Hai bo de hai ore dana. Hidei matang tok thar ge yo. Thoibo, kada chattoino. Ah, sida nangdi. Sida jaluge tawbane. Khangdi. Nate ibani bo sumaina sum kya kuin legi sai. Ai lady willan tum sampati lori in kolmeyan se sena biduna yumgi yumbure be ma obi yu haje begi wani. Ai re in part ng alle den polo tol sinto go yedu masali nang le di ai sukram ko medna.
ꯑꯁ ꯅꯪꯁꯦ ꯄꯪꯈ꯭ꯔꯦꯗ ꯏꯕꯣ ꯑꯆꯧꯒꯨꯝꯕ ꯅꯨꯄꯥꯁꯦ ꯅꯥꯟꯊꯣꯛꯍꯟꯕ ꯐꯠꯇꯦꯅꯦ ꯐꯖꯕꯤꯒꯤ ꯂꯥꯏꯔꯦꯝꯕꯤꯒꯥꯏꯗꯨ ꯅꯪꯃꯨꯛ ꯐꯖꯔꯤꯗ꯭ꯔꯥ ꯃꯣꯏ ꯕꯥꯅ ꯉꯥꯡꯕꯁꯤꯃ ꯐꯖꯕꯕꯨ ꯐꯖꯩ ꯍꯥꯏꯖꯕꯅꯤ ꯀꯩꯅꯣ ꯃꯣꯏ ꯕꯕꯥ ꯑꯩꯁꯦ ꯀꯌꯥꯃꯨꯛ ꯅꯨꯡꯁꯤ ꯅꯨꯡꯁꯤꯕꯒꯤ ꯋꯥꯗꯤ ꯇꯣꯛꯈꯣꯗ ꯅꯪꯕꯨ ꯅꯨꯡꯁꯤꯗ꯭ꯔꯒꯕꯨ ꯏꯕꯥꯅꯤꯒꯤ ꯐꯤꯕꯝꯁꯤ ꯑꯣꯏꯔꯛꯈꯤꯗꯦ ꯄꯨꯟꯁꯤꯁꯦ ꯄꯣꯛꯄꯒꯤ ꯃꯍꯩ ꯌꯥꯟꯖꯔꯦ ꯂꯇꯥ ꯅꯪꯒꯤ ꯋꯥꯍꯩꯁꯤꯡ ꯑꯗꯨꯅ ꯑꯩꯒꯤ ꯄꯨꯛꯅꯤꯡ ꯑꯁꯦ ꯏꯅꯧ ꯅꯧꯊꯣꯛꯍꯜꯂꯦ ꯇꯥꯏꯕꯪꯄꯥꯜꯁꯤꯗ ꯂꯩꯔꯤꯕ ꯂꯦꯡꯂꯤ ꯄꯥꯜꯂꯤꯕ ꯊꯥ ꯊꯋꯥꯟꯃꯤꯆꯥꯛ ꯄꯨꯝꯅꯃꯛꯁꯤꯡ ꯑꯁꯦ ꯊꯥꯗꯠꯂꯒ ꯅꯐꯝꯗ ꯈꯨꯗꯣꯜ ꯇꯝꯅꯤꯡꯉꯤꯕꯅꯤ ꯍꯣ ꯍꯅꯨꯕ ꯍꯩꯗꯀꯣ ꯅꯪꯒꯤ ꯍꯅꯨꯕ ꯍꯥꯏꯕ ꯋꯥꯍꯩꯗꯨ ꯍꯥꯏꯅꯨꯕ ꯑꯩ ꯊꯃꯣꯏꯁꯤ ꯄꯨꯕ ꯌꯥꯗꯦ ꯋꯥꯅꯤ ꯍꯅꯨꯏꯕꯨ ꯍꯅꯨꯏ ꯍꯥꯏꯖꯕꯒꯤ ꯋꯥꯅꯤ ꯑꯗꯨꯗ ꯑꯗꯨꯛ ꯌꯥꯝꯅ ꯁꯥꯎꯔꯤꯗꯨꯕꯨ ꯀꯔꯤꯒꯤꯅꯣ ꯍꯅꯨꯖꯔꯕꯁꯨ ꯅꯍꯥ ꯑꯃꯅ ꯇꯧꯕ ꯉꯝꯕ ꯊꯕꯛꯁꯤꯡ ꯑꯗꯣ ꯑꯩꯁꯨ ꯂꯣꯏꯅ ꯇꯧꯕ ꯉꯝꯃꯤꯅ ꯀꯩꯅꯣ ꯁꯦ ꯃꯣꯏ ꯕꯕꯥ ꯊꯦꯡꯉꯦ ꯇꯨꯝꯅꯕ ꯇꯧꯔꯁꯤ ꯃꯇꯨꯡ ꯃꯅꯥꯎꯗꯤꯅꯦ ꯍꯅꯨꯕ ꯍꯥꯏꯕ ꯋꯥꯍꯩꯗꯣ ꯁꯨꯡꯍꯥꯏ ꯍꯥꯏꯔꯛꯀꯅꯨꯀꯣ ꯂꯇꯥ ꯅꯪꯅ ꯊꯣꯡꯕ ꯆꯥꯛ ꯏꯟꯁꯥꯡꯁꯨꯃꯨꯛ ꯃꯔꯣꯜ ꯊꯣꯛꯄ ꯃꯍꯥꯎ ꯄꯨꯟꯁꯤꯁꯤꯗ ꯑꯃꯨꯛꯇ ꯆꯥꯕ ꯐꯪꯈꯤꯗ꯭ꯔꯤ ꯍꯅꯨꯊꯪꯗꯅꯦ ꯂꯩꯒꯁꯦ ꯍꯦꯟꯅ ꯃꯍꯥꯎ ꯈꯪꯒꯠꯂꯛꯄꯁꯤꯁꯨ ꯐꯠꯇꯦꯀꯣ ꯅꯪꯒꯤ ꯍꯅꯨꯕ ꯍꯥꯏꯕ ꯋꯥꯍꯩꯗꯨ ꯍꯥꯏꯅꯨꯕ ꯍꯥꯏꯅꯤ ꯑꯩꯗꯤ ꯍꯥꯏꯅꯤ ꯍꯣ ꯍꯅꯨꯕꯧ ꯍꯅꯨꯕꯧ ꯅꯪ ꯄꯥ ꯄꯨꯖꯅꯤꯀꯣ ꯍꯣ ꯄꯨꯖꯔꯒꯦ ꯀꯩꯗꯧꯔꯦ ꯊꯣꯏꯕ ꯏꯁꯤꯡ ꯊꯛꯀꯦ ꯇꯧꯅꯦ ꯀꯔꯤꯅꯣ ꯅꯪꯅ ꯏꯀꯣꯏ ꯀꯣꯏꯔꯤꯗꯨꯕꯣ ꯉꯥꯏꯍꯥꯛꯇꯪ ꯐꯝꯃꯣ ꯋꯥꯔꯤꯒ ꯁꯥꯈꯤꯁꯦ ꯕꯥꯖꯤꯒ ꯑꯣꯏꯅ ꯁꯥꯕꯤꯍꯧꯔꯣ ꯑꯩꯉꯣꯟꯗ ꯍꯅꯨꯕ ꯍꯥꯏꯕꯒꯤ ꯄꯥ ꯄꯨꯕ ꯍꯧꯔꯦꯗꯅ ꯌꯦꯡꯉꯣ ꯅꯆꯥ ꯅꯨꯄꯥꯁꯤꯅ ꯐꯥꯎꯕ ꯋꯥꯔꯤ ꯁꯥꯟꯅꯁꯤ ꯌꯥꯗ꯭ꯔꯤꯁꯤ ꯑꯁ ꯂꯥꯏꯃ ꯅꯪꯁꯦ ꯉꯥꯡꯉꯤꯍꯦ ꯑꯣ ꯍꯤꯟꯖꯥꯡꯗꯣ ꯀꯣꯛ ꯁꯦꯝꯃꯣ ꯑꯁ ꯃꯁꯤꯗꯤ ꯀꯔꯤꯅꯦꯒꯦ ꯃꯁꯤ ꯅꯨꯄꯤꯁꯤꯗꯤ ꯍꯣꯔꯦꯟ ꯀꯌꯥꯝ ꯊꯦꯡꯉꯅ ꯍꯜꯂꯛꯀꯗꯣꯏꯅꯣ ꯇꯝꯕ ꯉꯝꯗꯦ ꯕ꯭ꯂꯣꯀꯦꯠꯅꯦꯅ ꯍꯥꯔꯁꯨ ꯁ꯭ꯇꯣꯛꯇ ꯑꯝꯇ ꯂꯩꯇꯦ ꯍꯥꯏ ꯐꯪꯅꯕ ꯊꯤꯕ ꯇꯥꯕ ꯑꯗꯣ ꯄꯪꯊꯦꯡꯗꯤ ꯊꯦꯡꯕꯤꯔꯛꯀꯅꯨꯀꯣ ꯊꯦꯡꯉꯣꯏꯗ ꯑꯩ ꯎꯅꯔꯣꯏꯒꯦꯗ ꯑꯦ ꯀꯩꯒꯤ ꯄꯤꯗꯣ ꯇꯥꯊꯣꯏꯕꯅ ꯂꯧꯕ ꯅꯠꯇꯤꯌꯦ ꯃꯣꯏ ꯃꯄꯥꯅ ꯄꯨꯔꯛꯄ ꯑꯗꯨꯅꯦ ꯃꯥꯅ ꯑꯩ ꯎꯕꯗ ꯏꯀꯥꯏꯔꯅꯤ ꯀꯥꯏ ꯇꯣꯛꯑꯗꯤ ꯀꯅꯥꯏ ꯃꯥꯡꯖꯕꯅꯣ ꯑꯌꯥ ꯑꯗꯨꯅꯦ ꯅꯪ ꯇꯥꯊꯣꯏꯕ ꯐꯪꯗ ꯇꯥꯕ ꯑꯗꯨꯗ ꯈꯪꯗꯦ ꯑꯩꯈꯣꯏꯅ ꯇꯥꯊꯣꯏꯕꯁꯨ ꯉꯥꯏꯔꯝꯃꯣ ꯍꯥꯏꯈ꯭ꯔꯕꯅꯦ ꯂꯥꯛꯑꯣ ꯆꯠꯁꯤꯜꯂꯛꯑꯣ ꯆꯠꯁꯤꯜꯂꯛꯑꯣ ꯑꯁ ꯑꯩꯕꯨ ꯍꯣꯔꯦꯟ ꯀꯩ ꯍꯥꯏꯗꯣꯏꯅꯣ ꯅꯪ ꯊꯣꯛꯄ ꯄꯨꯡꯉꯥꯡ ꯉꯥꯡꯉꯨꯁꯦ ꯂꯥꯛꯑꯣ ꯂꯥꯛꯑꯣꯅꯦ ꯑꯩ ꯇꯜꯂꯤꯀꯣ ꯑꯁ ꯑꯩ ꯇꯜꯂꯦꯕ ꯇꯨ ꯇꯥꯊꯣꯏꯕ ꯑꯁꯤ ꯂꯩ ꯇꯨ ꯇꯥꯊꯣꯏꯕ ꯏꯆꯦ ꯊꯣꯏꯕꯤ ꯌꯥꯔꯦꯀꯣ
ꯐꯝꯁꯦ ꯈꯪꯗ꯭ꯔꯦꯗ ꯊꯣꯏꯕꯤ ꯏꯃꯥꯟꯅꯕ ꯃꯌꯥꯝ ꯃꯃꯥꯡꯗ ꯃꯥꯏꯁꯦ ꯊꯝꯐꯝ ꯂꯩꯇ꯭ꯔꯦ ꯀꯩꯝ ꯈꯜꯂꯨꯅꯨꯗ ꯅꯣꯏ ꯕꯥꯁꯨ ꯅꯣꯏ ꯃꯥ ꯁꯤꯈꯤꯕꯗꯨꯗ ꯁꯨꯝ ꯑꯋꯥꯕ ꯀꯥꯎꯅꯕ ꯊꯤꯕ ꯑꯣꯏꯔꯝꯒꯅꯤꯗ ꯀꯩꯅꯣ ꯃꯥ ꯍꯥꯏꯁꯤꯕꯣ ꯀꯩꯅꯣ ꯍꯥꯏꯁꯦ ꯀꯩꯝ ꯀꯥꯏꯗꯦꯗ ꯃꯟꯇ꯭ꯔꯤ ꯑꯣꯏꯕ ꯃꯤꯗꯤ ꯅꯨꯄꯤ 3-4 ꯂꯣꯜꯂꯤꯕꯅꯤ ꯅꯣꯏ ꯕꯥꯗꯤ 2 ꯈꯛꯇ ꯂꯣꯜꯂꯒ ꯑꯗꯨꯗ ꯑꯩꯅ ꯈꯔ ꯅꯨꯡꯉꯥꯏꯇꯕ ꯍꯥꯏꯕꯕꯨ ꯅꯣꯏ ꯕꯥꯒꯤ ꯅꯨꯄꯤꯗꯣ ꯃꯔꯝ ꯆꯠꯇꯤ ꯈꯔ ꯑꯣꯛꯇꯦꯀꯣ ꯂꯣꯏꯔꯦꯅꯦ ꯆꯦ ꯊꯣꯏꯕꯤ ꯅꯪ ꯅꯣꯏ ꯕꯥꯅ ꯌꯥꯝ ꯊꯨꯅ ꯑꯝꯇ ꯂꯥꯛꯑꯣ ꯂꯥꯛꯑꯣ ꯇꯥꯊꯣꯏꯕ ꯆꯠꯂꯣꯕ ꯆꯣ ꯇꯥꯊꯣꯏꯕ ꯉꯁꯤꯒꯤꯗꯤ ꯁꯨꯃꯥꯏꯅ ꯇꯧꯕꯅꯤ ꯌꯥꯔꯦ ꯍꯌꯦꯡ ꯑꯃꯨꯛ ꯎꯅꯔꯣꯀꯣ ꯌꯥꯔꯦ ꯆꯣ ꯌꯥꯔꯦꯀꯣ ꯅꯪ ꯉꯥꯡꯉꯤꯗꯣ ꯀꯩꯅꯣꯕ ꯅꯪ ꯉꯥꯡꯉꯤꯗꯣ ꯀꯩꯅꯣ ꯑꯌꯣ ꯑꯩꯅ ꯊꯣꯛꯄ ꯄꯉꯥꯡꯗ ꯉꯥꯡꯉꯨ ꯍꯥꯏꯗꯥꯏꯅꯦ ꯃꯤ ꯃꯃꯥꯗꯨꯕꯨ ꯂꯝꯆꯥꯎ ꯑꯣꯛꯇꯦꯕꯨ ꯅꯪꯗꯤ ꯀꯌꯥꯝ ꯐꯔꯒꯦ ꯑꯣꯛꯇꯦꯕꯨ ꯑꯣꯛꯇꯦ ꯍꯥꯏꯕꯅꯤ ꯀꯩꯅꯣ ꯍꯦꯂꯥꯡꯅ ꯇꯥꯏꯟꯗꯦ ꯆꯠꯈꯣꯆꯣ ꯃꯁꯤ ꯁꯣꯅꯣꯁꯤꯗꯤ ꯀꯩꯗꯧꯔꯤꯅꯣ ꯖꯥ ꯀꯩꯗꯧꯈ꯭ꯔꯒꯦ ꯀꯩꯗꯧꯔꯒꯦ ꯅꯨꯖꯥ ꯈꯪꯗꯦ ꯀꯣꯛ ꯂꯥꯎꯈꯤꯌꯦ ꯑꯌꯣ ꯏꯃꯥ ꯑꯌꯣ ꯅꯪꯅꯦ ꯍꯤꯗꯥꯛꯇꯣ ꯑꯃꯨꯛꯇ ꯄꯨꯔꯛꯑꯃꯣ 아유 마 아스요 아유 아스 아유 아스요 놈자 ሂዳቅ ለይሬ ꯑꯩꯒꯤ ꯈꯨꯠꯁꯤꯅ ꯂꯥꯟꯕ ꯐꯪꯗ꯭ꯔꯦ ꯅꯪ ꯑꯃꯨꯛꯇ ꯇꯩꯔꯛꯀꯦꯔꯣ ꯑꯌꯣ ꯏꯃꯥ ꯑꯁ ꯑꯌꯣ 놈자 좀 떼비어로 시대 ꯊꯝꯃꯝꯒꯦ ꯀꯩꯗꯧꯔꯦ ꯌꯥꯝ ꯊꯦꯡꯉꯤꯅ ꯀꯩꯁꯨ ꯇꯧꯗꯦ ꯅꯍꯥꯟ ꯑꯩ ꯀꯩꯅꯣ ꯈꯔ ꯄꯉꯥꯡ ꯉꯥꯡꯈ꯭ꯔ ꯃꯥꯜꯂꯦ ꯁꯥꯎꯅꯨꯀꯣ ꯅꯪꯅ ꯍꯥꯏꯔꯤꯁꯤꯡꯗꯣ ꯑꯆꯨꯝꯕ ꯉꯥꯛꯇꯅꯤ ꯊꯣꯏꯕꯤ ꯑꯩ ꯌꯥꯝ ꯏꯀꯥꯏꯔꯦ ꯃꯄꯥꯟ ꯊꯣꯛꯀꯗꯕ ꯇꯜꯂꯦ ꯑꯗꯨꯃꯥꯏꯅ ꯈꯟꯅꯨꯗ ꯃꯤꯑꯣꯏꯕꯒꯤ ꯂꯥꯏꯕꯛ ꯇꯝꯕ ꯉꯝꯄꯣꯠꯇꯦ ꯈꯨꯕꯥꯛ ꯈꯨꯅꯝꯅꯤ ꯊꯣꯏꯕꯤ ꯑꯩꯈꯣꯏꯅꯤ ꯃꯇꯝ ꯈꯔ ꯎꯅꯈꯤꯔꯣꯏꯁꯤ ꯑꯗꯨꯃꯥꯏ ꯍꯥꯏꯒꯅꯨꯕ ꯅꯪ ꯌꯥꯝ ꯋꯥꯈꯜ ꯁꯣꯟꯊꯕ ꯃꯥꯜꯂꯦ ꯑꯁꯦꯡꯕꯅꯤ ꯊꯣꯏꯕꯤ ꯑꯩꯕꯨ ꯋꯥꯔꯧꯅꯨꯀꯣ ꯇꯥꯊꯣꯏꯕ
ꯊꯣꯏꯕ ꯅꯪꯕꯨ ꯆꯥꯛ ꯑꯃꯠꯇ ꯆꯥꯔꯔꯣꯏꯗ꯭ꯔꯣ ꯅꯣꯏꯒꯤ ꯑꯍꯟꯅꯦꯅ ꯇꯧꯔꯤꯕꯁꯤꯅꯅꯦ ꯊꯕꯛ ꯆꯤꯟꯈꯤꯕꯁꯤꯅ ꯌꯨꯝꯗꯒ 이반이당 레우리가 있어. 로이나 까오브라 까이노. 이놈자 짝 티비로모. 아이 락자르게. 나쿠 막당 팡쿠. 장실라오. 자기 암나 라나 브라. 막당 머리 사두나 팡키세바. 라오버시. 애기는 뭐 밤버시. 아무튼 통을 넣어봐. 놈자. 나는 얌나 빵기도 못 가리기노. 놈자. 제발. 놈자. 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 대박. 뭐해? 아이들 망자래. 아이들 망자래. Masakini pase yang na pata bani pane. Ai na mabo apo paisa da na kanza bani. Ai ni mangjare. Ai ni mangjare. 뭐해? Ai mangjare. 얘네 놈자. 어디다 방황노? 헤이! 넌 왕왕으로! 삼수 잡아! 너! 에이 와생기 따 뭐해? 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 아이 와자. Lekai! Làm chân này đồ phá đây! Ốc tờ phá đây! Lekai! Làm chân này đồ ốc tờ phá đây! Mày làm đâu? Làm chân này đồ phá đây! Ốc tờ phá đây! 자, 독독독 가라면 도김노 하비세. 마ям스 머리 좀 넘들리요. Maya nama amuk ta tabi. Ai asai mo tali jage. Ai na chak loi de cha sila ona. Ma ki ka dat ma bu ko wasang bani. Aduga mana ibu. Ai di mangjare. Ai 진티비. 내 망하기 전에 생문한테. 아이 난다 버려. 아이 난다 버려. 아이 난다. 뭐야 빨리 나온다 그래 뭐야 मैं अब तक आई बिको कोई क्लब की एजुकेटिव मेंबर सिंह अमदी मखा लेखा की मना पाबी इमाई बेन सिंह अखोई वाम तक खन्ना की से मनुंगदा मैं अब तक लो सोमदा क्लब अमदी मैरागी इमाइबेन पुन्ना खनर मतुंगदा वारेब से लौजरे मदुदी नुपी अंगांग द नत्तब लिमचा चटपा थोइबबु खुन नसिदगी तांथोकपा महाक लेरबदी खुन नसिगी अचौ मांगजमबनी मरम मदुना वारेब से लौजबनी मया मै लांदबने
ꯃꯌꯥꯝꯃꯩ ꯂꯥꯟꯗꯕꯅꯦ ꯃꯌꯥꯝꯃꯩ ꯂꯥꯟꯗꯕꯅꯦ ꯃꯌꯥꯝꯃꯩ ꯂꯥꯟꯗꯕꯅꯦ ꯃꯌꯥꯝꯃꯩ ꯂꯥꯟꯗꯕꯅꯦ ꯃꯌꯥꯝꯃꯩ ꯂꯥꯟꯗꯕꯅꯦ थोइबे आई लांदबने थोइबे ताथोइबा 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 आई नागी नाटा मुला किने थोइबे आई लांदबने थोइबे थोइबा लाओ लो संग लो फम आई कका होइद मतम खर लेजगे आई यम थादोग लाबने कजौरे लैबगिदि लैयुने नंग सिद लैबदा कनाना करी हाइदुनो कका वारी से यम सांगे आई कोन लेरगे नंगबु चाइसिंग जारबो चाद्रे से लाओ संगसे इरुजा माइथजदना चाइसिंग साथोंनबो दौसे संगसे ताथोइबा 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 नंगबु तुमद्रिबो तुमद्रे कका करिगुम्बा नंग तासौना मफम असिदा लौलादि कमदौबा आई मागी युमदुदि अमोना चलरो पुनमक्से माना फत्तबदगी थोकपु ngakतने अदुमनदि खनगनुदा
ꯅꯪ ꯂꯥꯟꯗꯦ ꯍꯥꯏꯕꯁꯤ ꯅꯣꯡꯃꯗꯤ ꯃꯌꯥꯝ ꯁꯣꯏꯗꯅ ꯈꯪꯅꯔꯛꯈꯤꯅꯤ ꯍꯜꯂꯣ ꯑꯝꯇ ꯄꯥꯏꯌꯨꯀꯣ ꯐꯔꯦ ꯐꯔꯦ ꯅꯪꯁꯨ ꯄꯣꯊꯥꯔꯣ ꯍꯜꯂꯣ ꯍꯥꯏꯌꯨ ꯍꯥꯏꯌꯨ ꯇꯥꯏ ꯍꯥꯏꯌꯨ 이봉아지, 그동네이노? ꯍꯌꯦꯡ ꯂꯩꯀꯥꯏꯒꯤ ꯀꯝꯃꯨꯅꯤꯇꯤ ꯍꯣꯜ ꯁꯥꯕꯒꯤ ꯃꯤꯇꯤꯡ ꯑꯃ ꯂꯩ ꯑꯗꯨꯒꯤ ꯄꯥꯎ ꯍꯥꯏꯕ ꯆꯠꯄꯅꯦ ꯃꯌꯥꯝꯅ ꯍꯟꯗꯛꯀꯤ ꯑꯅꯧꯕ ꯁꯦꯀ꯭ꯔꯦꯇꯔꯤꯁꯦ ꯌꯥꯝ ꯐꯩꯌꯦꯅ ꯍꯥꯏꯅꯩ ꯀꯟꯅ ꯍꯣꯠꯅꯧ ꯏꯕꯨꯡꯉꯣ ꯅꯈꯣꯏꯒꯨꯝꯕ ꯀꯌꯥ ꯂꯩꯕꯁꯤꯅꯅꯦ ꯂꯩꯀꯥꯏ ꯑꯁꯤ ꯆꯥꯎꯈꯠꯂꯛꯀꯗꯧꯔꯤꯕꯅꯤ ꯑꯗꯣ ꯋꯥ ꯑꯃ ꯍꯥꯏꯖꯒꯦ ꯇꯥꯏꯞꯇꯨꯒꯤ ꯇꯝꯁꯦ ꯄꯥꯎ ꯌꯥꯝ ꯇꯥꯏ ꯈꯔ ꯆꯦꯛꯁꯤꯟ ꯐꯩ ꯀꯣ ꯑꯆꯤꯠ ꯑꯩꯅ ꯁꯥꯎꯔꯗꯤꯅꯦ ꯀꯅꯥꯝ ꯀꯩꯝ ꯇꯧꯉꯝꯃꯣꯏ ꯀꯔꯤꯅꯣ ꯍꯥꯏꯁꯤ ꯀꯌꯥꯅꯣ 15ꯅꯤ ꯑꯋꯥꯠꯄ ꯀꯣꯟꯅ ꯍꯥꯞꯈꯤ ꯀꯩꯅꯣꯅꯦ ꯍꯥꯏꯁꯤꯕꯣ ꯑꯩꯈꯣꯏꯅ ꯊꯋꯥꯏ ꯈꯨꯕꯥꯛꯇ ꯍꯥꯞꯇꯨꯅ ꯍꯣꯠꯅꯔꯦ ꯑꯗꯨꯒ ꯇꯥꯃꯣꯅ ꯃꯇꯣꯡ ꯁꯨꯝ ꯆꯥꯒꯦꯗꯤ ꯀꯅꯥꯅ ꯌꯥꯗꯣꯏꯅꯣ ꯑꯗꯨꯒꯤ ꯋꯥ ꯅꯠꯇꯦꯗ ꯑꯩꯁꯨ ꯑꯋꯥꯠꯄ ꯍꯥꯞꯀꯦꯗꯤ ꯍꯥꯏꯔꯤꯗꯅ ꯍꯦꯔꯥ ꯑꯗꯨꯗꯤ ꯁꯦ ꯇꯥꯃꯣ ꯂꯧꯕꯤꯍꯧꯔꯣ ꯃꯌꯥꯝ ꯀꯩꯗꯧꯕ ꯌꯥꯎꯔꯒꯦ ꯑꯩꯅ ꯉꯥꯏꯔꯤꯁꯤ ꯀꯨꯏꯔꯝ ꯅꯪ ꯑꯖꯤꯠ ꯑꯩꯉꯣꯟꯗ ꯃꯆꯤꯟ ꯊꯤꯕ ꯁꯥꯏ ꯃꯁꯤ ꯀ꯭ꯂꯕꯇ ꯑꯣꯊꯣ ꯃꯁꯤ ꯃꯔꯨꯞ ꯀꯧꯊꯣꯛꯁꯤ ꯃꯁꯤ ꯃꯁꯤ ꯄꯨꯊꯣꯛꯁꯤ ꯃꯁꯤ ꯀ꯭ꯂꯕꯇ ꯆꯠꯂꯨ 한도 어떡해! 누구야? 야! ꯍꯜꯂꯣ ꯀꯩꯅꯣ ꯍꯥꯏꯔꯤꯁꯤꯕꯣ ꯍꯧꯖꯤꯛ ꯊꯤꯟꯗ ꯌꯥꯗꯕꯅꯤꯅꯦ ꯅꯪꯒꯤ ꯐꯔꯛ ꯇꯥꯕꯅꯒ ꯆꯠꯅꯕ ꯌꯥꯄꯣꯟꯇꯦꯅꯦ 그만 좀 떠시대. 그만 좀. 대박. 랑골 바로 잘루게라. 야이 그가. 파레다. 아두디 뽀롬다 부고고. 엔장 나비지 짝콤당 탐목이게. 세. गिटारनी सिगी एड्रेस दिएको थियो गिटारकी वजह
टोनी हाइको आई थोक तौगी का गिटार सिदी यम लुम जानी ने लुम्बने चौगी का गिटार की ओजा टोनी गिटार की ओजा टोनी गिटार की ओजा टोनी माना तना दे थिन मी लेते ngai deng ayo soi la kani lai chalo no chalo थोइब नत्र औ माने काय स्टोइनो गिटार की ओजा टोनी थिरुगे तौ ए नंग दिना सक याम फजे थोमेने नो नो सिबो ai di nang na sak mun na khangi ne nang na khang de wani ne nang di nu ngai ko लो ससलो चलो हौजिफु लाक्ट्रिसना केदो जानो हेलो टोनी पोल यौरखबो ए कइनोने हाइसिबो ngasa yugna sakharu fare dudi thamage kadai dam thiru ni tawiste Liza! 다 털베도 시리에 하 कहीं ना तो इधर करी के बुक हामिनो अदो चलो नंग नखली दो लाले अदुमाई तब से नंग युमदी काय देगिनो तीन मिनट मंगे तीन बिगनो लो लो
Dadaro, Dr. Lem Bhaishe. Mane, kay lera. ꯑꯩꯈꯣꯏ ꯏꯆꯦ ꯊꯣꯏꯕꯤꯒꯤ ꯃꯃꯥꯟꯅꯕꯤꯅꯤ Thoibidi? Nahan, Dr. na numidama khak. Ma kay dore? Ma, amuna suicide tawgi tawrabo? ꯇꯧꯗꯦ ꯑꯩꯈꯣꯏꯅ ꯂꯥꯛꯄꯒꯤ ꯃꯔꯝꯗꯤ ꯏꯆꯦ ꯊꯣꯏꯕꯤꯕꯨ ꯀꯟꯕꯤꯕꯒꯤ ꯊꯥꯒꯠꯄ ꯂꯥꯛꯄꯅꯤ Nabani mingdi. Magina Laija, Agina Male. Mingadi yam fajaina. Ngaiko. Kaino mangge. Mana adumaina tawgi honorido. Kayino. Makoi imungsi problem lebra. 이문기 와리 너때 이제 토비셰 마라이복 얌 티르바네 Warishe, Yam Sangi. Haujishu, Iche Toibidi, Waga Matangankir, Magi Harakta Yamjaba, Nongajaba, Loina Mankre. Ma, I come to Nasena, Pautumbi. Aina Nambu, of him said the Coribase. I take a unity. Ay, Nanguari Loitar. Numito. Doctor ga thengnaramdabana hena pharamani. Punsi angakpani. Mipum khudingmakna hena mahau leiba punsi phangnaba kanna hodari. Sigani khangna siba kawa makai hingmagi mahau lonari. Kanana su asibaga marup oiningde. Malem pumbasida hiningdaba mioi. Kanabu yongani. Mahau yogdraba punsi hinggadabagi saru sibanena phatra. How kraba punchiki to kyana. Asing punchiki mahau pibangamoy. Lem hauriba mangda lakadoriba to kyaga sagona duna chaminanaga punchiki asing mahau lepkodabani. Lakadoriba punsi sina mahau pibangamdrabadi kamthauba. Madudi pangdaba mi wakhalni. Manglakna duna sigani kirabadi ikoi punamak tumdaba tabanine. Doctor na haibiningi sibu karino. Aigisu haukraba punsida akpa kawi aroidaba thodokya thoki. Numito. कैसे हो देदा? Normal ने. Lokesh warengondabu. Karadi BP no. Lokesh warengonda BP suk lei leroi. Ai khangeba. Aduga kaiya. Ko ngawi BP check to haiba. Hera noi na mai mamang da AC healthy oi haibasi amukta khangan ke tongni da. Lokesh warengondabu BP ka. Lokeshwar sumi niko. Mi abajiba se shon khraba sani kaubinu ko Navani ki challenge da aibuna kulai wena sijana bai mani ne. Chado thakto se. Nakhoi department gi gari laktoi natro. Kadai dagino baba. Department gi gari ngai radi mafam duda ai ge nam singdo thawai thabna han bada. Ai line investor kaino thokpa me yeng. hangat handa chatpa yaba mafamda oiradi phagadaba Sina bu hena phare dai ma. Ai su mafam duda miyang angam mateng pangke. Good. Lokesh warigi sani haibada thoina rupte dana. Adubadi ai samak Lokeshwar ni dana. Holy magi mapai bungo Lokeshwar. Adudi nanai Yani yani. phare phare pochai chi thani ko Hey, pochai chidhara na bayau ni ko.
ꯀꯩꯗꯧꯔꯦ ꯈꯣꯡꯅꯦꯅ ꯁꯦꯒꯥꯏꯔ ꯃꯥꯅꯦ ꯈꯣꯡꯕꯥꯅꯦꯅ ꯀꯥꯟ ꯉꯝꯗꯣꯏꯕꯣꯏ ꯅꯤꯡꯉꯨꯔꯦ ꯐꯅꯤ ꯁꯣꯝꯗ ꯀꯥꯈꯠꯁꯦ ꯁꯤ ꯅꯥꯏꯀꯣ ꯃꯤꯅ ꯑꯁꯨꯛ ꯀꯟꯅ ꯅꯥꯗꯅ ꯂꯣꯏꯁꯤ ꯇꯥꯗ꯭ꯔꯣ ꯑꯗꯨꯒ ꯁꯤ ꯅꯥꯏꯀꯣ ꯒꯥꯏꯅ ꯅꯪ ꯗꯥꯛꯇꯔ ꯑꯅꯧꯕ꯭ꯔꯥ ꯁꯤꯗꯤ ꯁ꯭ꯇꯤꯆ ꯑꯃ ꯇꯧꯗꯗꯤ ꯌꯥꯔꯣꯏ ꯅꯠꯇ꯭ꯔꯗꯤ ꯑꯣꯏꯁꯟꯕ ꯈꯔ ꯋꯥꯒꯅꯤ ꯀꯩꯅꯣ ꯁ꯭ꯇꯤꯆ ꯑꯗꯦ ꯐꯣꯠꯁꯦ ꯍꯥꯏꯕ ꯑꯣꯏ ꯉꯝꯃꯣꯏ ꯐꯣꯠꯇꯕꯤꯗ ꯇꯧꯁꯤ ꯑꯣꯏꯁꯟꯒꯦꯔꯥ ꯑꯣꯏꯁꯜꯂꯣꯏꯒꯦꯔꯥ ꯅꯊꯧ ꯅꯠꯇꯦ ꯁꯦ ꯀꯗꯥꯏ ꯀꯩꯅꯣꯝ ꯍꯥꯏꯒꯦ ꯁꯣꯝꯒꯤꯁꯦ ꯐꯣꯠꯇꯗꯤ ꯁꯨꯡꯌꯥ ꯌꯥꯔꯣꯏ ꯑꯣꯏꯃ ꯁꯤꯔꯦ ꯀꯩꯗꯧꯔꯦ ꯐꯣꯠꯇ꯭ꯔꯤꯕꯣ ꯐꯣꯠꯇ꯭ꯔꯤꯌꯦ ꯑꯣꯏꯃ ꯁꯤꯔꯦ ꯂꯣꯏꯔꯦ ꯑꯦ ꯅꯪꯗꯤ ꯁꯤꯗ ꯀꯩꯗꯧ ꯂꯥꯛꯏꯕ ꯈꯣꯡꯗꯣ ꯈꯔ ꯐꯔꯕꯣ ꯐꯅꯤꯡꯉ ꯐꯅꯤ ꯐꯅꯤꯡꯗ ꯇꯣꯛꯀꯅꯤ ꯅꯊꯧ ꯂꯩꯕ꯭ꯔꯣ ꯑꯩ ꯑꯣꯐꯤꯁꯇ ꯆꯠꯂꯨꯔꯝꯃꯦ ꯀꯅꯥꯝ ꯂꯩꯔꯝꯗꯦ ꯁꯤ ꯊꯤꯟꯕ ꯂꯥꯛꯄꯅꯦ ꯑꯩ ꯉꯔꯥꯡ ꯅꯥꯃꯟꯈꯤꯗꯨꯅ ꯀꯩꯅꯣ ꯈꯔ ꯉꯥꯡꯈ꯭ꯔ ꯃꯥꯅꯦ ꯁꯥꯎꯅꯨꯁꯦ ꯑꯩꯗꯤ ꯃꯁꯥꯏꯅꯦ ꯌꯥꯝ ꯉꯥꯡꯒꯟꯕꯅꯦ ꯄꯨꯛꯇꯗꯤ ꯀꯩꯝ ꯂꯩꯇꯕꯅꯦ ꯅꯪꯗꯤ ꯀꯅꯥ ꯂꯩꯁꯤꯗ ꯅꯊꯟ ꯂꯩꯕ꯭ꯔꯣ ꯀꯤꯗ꯭ꯔꯣ ꯑꯩ ꯆꯠꯂꯦ ꯑꯦ ꯉꯥꯏꯈꯣ ꯍꯣꯏ ꯑꯩ ꯃꯤꯡ ꯀꯧꯗꯦ ꯑꯗꯨꯗꯤ ꯀꯩ ꯀꯧ ꯅꯥꯎꯕꯤ ꯀꯧꯋꯦ ꯑꯗꯨꯕꯨ ꯈꯪꯗ꯭ꯔꯥ ꯆꯥꯛꯇꯤ ꯅꯊꯟ ꯊꯣꯡꯕ꯭ꯔꯥ ꯊꯣ ꯑꯩꯈꯣꯏꯒꯤꯗꯤ ꯑꯩꯅ ꯑꯗꯨꯝ ꯊꯣꯡꯉꯦ ꯅꯨꯡꯇꯤꯒꯤ ꯊꯣꯡꯉꯦ ꯉꯁꯤꯁꯨ ꯊꯣꯡꯉꯦ ꯌꯥꯝ ꯍꯥꯎꯋꯦ ꯍꯥꯏ ꯆꯥꯛ ꯆꯥꯔꯕꯣ ꯆꯥ ꯆꯥꯛ ꯉꯟꯇꯥ ꯆꯥꯎ ꯆꯥꯕ ꯆꯥꯡ ꯅꯥꯏꯗꯕꯁꯦ ꯆꯈꯥꯎ ꯌꯥꯝ ꯁꯣꯛꯄꯅꯦ ꯅꯥꯎꯕꯤ ꯅꯪꯗꯤ ꯏꯆꯤꯜ ꯏꯅꯥꯎ ꯀꯌꯥ ꯁꯨꯏ ꯑꯩ ꯃꯤꯡꯒ ꯈꯪꯉꯝꯃꯤꯅꯦ ꯀꯅꯥꯅ ꯍꯥꯏ ꯅꯪ ꯍꯧꯖꯤꯛꯇ ꯍꯥꯏꯗꯨꯗꯤ ꯑꯣ ꯑꯩ ꯍꯥꯏꯈꯤꯕ ꯑꯣꯏꯔꯦ ꯁꯨꯃꯥꯏꯅ ꯇꯧꯕꯁꯤꯗ ꯑꯩꯁꯦ ꯀꯣꯛ ꯂꯩꯈꯠꯄ ꯃꯥꯟꯕ꯭ꯔꯥ ꯍꯥ ꯑꯩꯁꯦ ꯃꯤꯅꯗꯤ ꯂꯩꯈꯠꯂꯦ ꯍꯥꯏꯕꯅꯦ ꯑꯗꯣ ꯃꯤꯅ ꯍꯥꯏꯕ ꯂꯧꯔꯨꯀꯣ ꯀꯩꯗꯧꯔꯦ ꯀꯩꯁꯨ ꯇꯧꯗꯦ ꯅꯪ ꯉꯔꯥꯡ ꯐꯣꯠꯄꯩꯅꯦ ꯀꯩꯁꯨ ꯇꯧꯗ꯭ꯔꯦꯀꯣ ꯍꯛꯆꯥꯡꯗ ꯄꯥꯏꯅ ꯇꯧꯔꯤꯅꯦ ꯁꯤꯗꯤ ꯃꯇꯥꯝꯅꯤꯅ 시디 뿌라 아로이비니 ꯀꯩꯕ ꯍꯧꯖꯤꯛꯀꯤꯗꯣ ꯃꯆꯤꯟꯒ ꯊꯤꯅꯦ ꯁꯤꯗ ꯄꯣꯁꯇꯤꯡ ꯇꯥꯔꯛꯄ ꯗꯣꯛꯇꯔꯒ ꯑꯩ ꯍꯦꯛ ꯎꯕꯗ ꯈꯣꯏꯔꯝꯅꯩ ꯉꯥꯛꯇꯅꯦ ꯁꯤ ꯉꯥꯛꯇꯅꯦ ꯈꯪꯕ 강제래 소이드는 그러면 돼 ꯑꯗꯨꯅꯦ ꯚꯥꯞ ꯇꯥꯎ ꯑꯩ ꯆꯠꯂꯨꯈꯤꯒꯦ 까이다 뭉쳐 피도이너 ꯌꯨꯝꯗ ꯆꯠꯇꯗꯤ ꯀꯥꯏ ꯆꯠꯇꯣꯏꯅꯣ ꯆꯠꯂꯨꯈꯤꯒꯦ ꯑꯗꯨꯗ ꯁꯨꯝ ꯍꯪꯖꯕꯅꯤ ꯃꯩꯇꯩꯂꯣꯟꯕꯨ ꯏꯊꯤ ꯅꯨꯡꯉꯥꯏ ꯈꯪꯗꯦ ꯃꯤ ꯀꯃꯥꯏ ꯂꯥꯌꯦꯡꯗꯣꯏꯅꯣ ꯑꯩ ꯆꯠꯂꯦ ꯑꯩ ꯍꯦꯛ ꯎꯕꯗꯅꯦ ꯈꯣꯏꯔꯝꯒꯗꯕ ꯈꯪꯉꯤꯗꯅ 레이를 떠오시네 어이! 야쿠! Dạ
ꯅꯥꯎꯕꯤ ꯅꯪꯅ ꯃꯤ ꯗꯣꯛꯇꯔꯗꯨꯗ ꯈꯣꯏꯔꯝꯃꯣ ꯍꯥꯏꯅ ꯍꯥꯏꯕ꯭ꯔꯣ ꯍꯥꯏꯅ ꯑꯗꯨꯕꯨ ꯀꯩꯗꯧꯒꯦ ꯊꯦꯡꯅ ꯈꯨꯗꯤꯡꯒꯤ ꯈꯣꯏꯔꯝꯃꯟꯗꯣꯏꯅꯤ ꯏꯕꯨꯡ ꯏꯕꯦꯝꯃ ꯅꯪ ꯁꯤꯕꯨ ꯀꯔꯝ ꯊꯣꯛꯀꯗꯣꯏꯅꯣ ꯃꯃꯥꯡ ꯊꯣꯡꯂꯣꯝ ꯊꯣꯛꯇꯗꯤ ꯀꯔꯣꯝ ꯊꯣꯛꯇꯣꯏꯅꯣ ꯏꯕꯨꯡ ꯏꯕꯦꯝꯃ ꯃꯤꯅ ꯄꯨ ꯄꯥꯡ ꯁꯨꯗꯕ ꯃꯆꯥꯅꯦ ꯍꯥꯏꯈꯤꯅꯤꯅꯦ ꯃꯤꯒꯤ ꯋꯥ ꯁꯨꯝ ꯇꯥ ꯂꯩꯔꯗꯤ ꯗꯗꯥ ꯍꯤꯡꯕꯒ ꯑꯝꯇ ꯌꯥꯔꯣꯏꯗ ꯃꯤ ꯊꯣꯛꯄ ꯑꯩꯈꯣꯏ ꯊꯣꯛꯄ ꯅꯪꯕꯨ ꯀꯗꯣꯝꯗꯅꯣ ꯑꯃ ꯆꯠꯀꯅꯤ ꯍꯥꯏꯈꯤꯗꯥꯏꯅꯦ ꯑꯣ ꯆꯥꯛ ꯊꯣꯡꯉꯨꯈꯤꯒꯦ ꯑꯗꯨ ꯄꯥꯏꯅꯣ ꯗꯣꯛꯇꯔꯒꯤ ꯍꯤꯗꯥꯛꯁꯦ ꯍꯦꯛ ꯆꯥꯕꯒ ꯇꯨꯝꯅꯤꯡꯉꯤꯁꯦ ꯀꯩꯒꯤꯅꯣ ꯇꯨꯝꯅꯤꯡꯕ ꯑꯣꯏꯔꯝꯃꯣꯏꯗ ꯅꯪ ꯋꯥꯈꯜꯅ ꯑꯣꯏꯔꯝꯅꯤ ꯗꯣꯛꯇꯔ ꯀꯩꯅꯣꯝꯇ ꯍꯪꯒꯦꯅꯦ ꯀꯣꯛ ꯂꯩꯈꯠꯄꯒꯤ ꯂꯥꯌꯦꯡꯕ ꯗꯣꯛꯇꯔꯁꯦ ꯑꯅꯥꯕꯗꯨꯅ ꯍꯦꯛ ꯐꯕꯒ ꯗꯣꯛꯇꯔꯗꯣ ꯉꯥꯎꯋꯦ ꯍꯥꯏꯁꯦ ꯆꯨꯝꯕ꯭ꯔꯣ ꯍꯥꯟꯅꯒꯤ ꯍꯤꯗꯥꯛꯇꯨꯅꯤ ꯃꯈꯥ ꯑꯗꯨꯝ ꯆꯥꯊꯛꯀꯣ ꯃꯊꯪꯗꯤ ꯗꯣꯛꯇꯔꯒꯤ ꯃꯅꯥꯛꯇ ꯑꯃꯨꯛ ꯍꯜꯂꯛꯑꯔꯣꯏ ꯑꯦ ꯀꯔꯤꯒꯤꯅꯣ ꯗꯣꯛꯇꯔꯗꯤ ꯑꯉꯥꯎꯕ ꯂꯥꯌꯦꯡꯕꯅꯤꯅ ꯑꯩꯁꯨ ꯗꯣꯛꯇꯔꯅ ꯂꯥꯌꯦꯡꯉꯝꯅꯤꯅ ꯑꯩꯁꯨ ꯀꯣꯛ ꯕꯦꯔꯥ ꯂꯩꯔꯕꯣꯏ ꯅꯤꯡꯉꯦ ꯍꯥꯏꯖꯁꯅꯨꯗ ꯑꯗꯣ ꯅꯪ ꯁꯤꯗ ꯂꯥꯛꯄ ꯌꯥꯗꯦꯀꯣ ꯃꯇꯝ ꯃꯇꯝꯒꯤ ꯃꯇꯨꯡ ꯏꯟꯅ ꯍꯤꯗꯥꯛ ꯆꯥꯒꯗꯕꯅꯤ ꯅꯪꯒꯤꯁꯦ ꯕꯥꯏꯄꯣꯂꯔ ꯗꯤꯁꯑꯣꯔꯗꯔꯅꯤ ꯍꯥꯏꯁ ꯂꯩꯅꯥ ꯃꯃꯤꯡꯐꯧꯗꯤ ꯐꯖꯩꯅꯦ Cái này đâu? TV nangi mai thong se lairang thambang ni hairage lai
ꯂꯩꯔꯥꯡ ꯊꯝꯕꯥꯜꯅꯤ ꯍꯥꯏꯔꯒꯦ ꯅꯤꯡꯊꯤꯕꯤ ꯅꯪꯒꯤ ꯃꯥꯏꯊꯣꯡꯁꯦ ꯂꯩꯔꯥꯡ ꯊꯝꯕꯥꯜꯅꯤ ꯍꯥꯏꯔꯒꯦ ꯂꯩꯔꯥꯡ ꯊꯝꯕꯥꯜꯅꯤ ꯍꯥꯏꯔꯒꯦ ꯅꯪꯒꯤ ꯈꯣꯏ ꯈꯣꯏꯕ ꯅꯪꯒꯤ ꯈꯣꯏ ꯈꯣꯏꯕ ꯅꯪꯒꯤ ꯃꯨꯔ ꯁꯝꯂꯥꯡꯗꯨꯅ ꯑꯃꯪꯕ ꯅꯣꯡꯍꯧ ꯉꯝꯖꯕꯤꯅꯤ ꯍꯥꯏꯔꯒꯦ ꯅꯤꯡꯊꯤꯕꯤ ꯅꯪꯒꯤ ꯃꯥꯏꯊꯣꯡꯁꯦ ꯂꯩꯔꯥꯡ ꯊꯝꯕꯥꯜꯅꯤ ꯍꯥꯏꯔꯒꯦ ꯂꯩꯔꯥꯡ ꯊꯝꯕꯥꯜꯅꯤ ꯍꯥꯏꯔꯒꯦ ꯅꯍꯥꯛꯁꯦ ꯄꯦꯟꯕ ꯅꯥꯏꯗꯔꯦ ꯁꯨꯝꯍꯠꯄꯤꯔꯦ ꯅꯪꯒꯤ ꯅꯨꯡꯁꯤ ꯁꯛꯇꯝꯗꯨꯅ ꯌꯦꯡꯂꯤ ꯃꯈꯩ ꯅꯍꯥꯛꯁꯦ ꯄꯦꯟꯕ ꯅꯥꯏꯗꯔꯦ ꯁꯨꯝꯍꯠꯄꯤꯔꯦ ꯅꯪꯒꯤ ꯅꯨꯡꯁꯤ ꯁꯛꯇꯝꯗꯨꯅ केरी मखै इपक्ता पक्चबिने केरी मखै इपक्ता पक्चबिने ngauhanbire aigi thamoi leitahandare ngauhanbire aigi thamoi leitahandare ningthivi nangi chinbalna lairang gulabni hairage lairang gulabni hairage nangi khoi khoi ba nangi khoi khoi ba nangi mura samlanduna amang banong hau ngamjabini hairage amang banong hau ngamjabini hairage तगी हेन निंगथिवी नंगी सक्तमने थाजा थावान लिसिंग लगतगी हेन निंगथिवी नंगी सक्तमने हो इंगागी नोंग होना इकाई जबीने ingagi nong hauna ikai jabine nangi mura samlang ubada ningthivi nangi misnana sajini tani hairage sajini tani hairage nangi koi koi ba nangi khoi khoi ba nangi mura samlanduna amang banong hau ngamjabini hairage amang banong hau ngamjabini hairage ningthivi nangi mai thong se lairang thambalni hairage lairang thambalni hairage nangi khoi khoi ba nangi khoi khoi ba nangi mura samlanduna amang banong hau ngamjabini hairage amang
ꯉꯝꯖꯕꯤꯅꯤ ꯍꯥꯏꯔꯒꯦ ꯑꯃꯪꯕ ꯅꯣꯡꯍꯧ ꯉꯝꯖꯕꯤꯅꯤ ꯍꯥꯏꯔꯒꯦ सिदी यूमसु नतना नाहवाई ब्रिटिश ने सारंबा वाटर टैंक से नत्ते पंग लेकाय हंसिंग नदी सिदा थाइना हमती दमती युए हाय नंग सिदी हमती दमती बु असिंग में लेब्रा लेट्रजु सिदा योगा थमे हाय अंगांग बु कपदि हेक्ता थोय हाय खंब्रा नवी हमती दमती लेतबनिको ngoksananu nawai ansingna angang themna bu sumai janmani nang kai khangadana lei ngau thina ngawida lao kai mu khalai no mafam mayam utkada wali lao lao ko डॉक्टर ने हारगा सिबो हेगलान गमदे अखोने तो तंबदा थोंलान मदि यावक्तिना ओय लाओको नुपानेना नंगुम नुपिसिबु मालेन ताइबुं पांसिदा अति सुना लेंगद्रा अस लाओने नंग खाली दोय वाखनि खांगिबा लाओबा या हयेंगैदि नुंदांग समाय उनबसे उनगुमसे आइदि उनिंगदि हेक्ट करकनि कइगिनो अदुम उन्ने येंदे नंगसे याम फसे फजब को लाइरमिदो नंग फसरिद्रा नंगसु फजैजिदि नंग नेंगोंदा नंग हाइबसे आई पामते अदुदि आई कई कौदोइबा चहीदी आइना सोइदना खरा हेना हलंगनी दादा कौगेरा तामो कौगेरा कौनिंग ममको दादा ओ दादा यारबा दादा आई चलगे ngasiगidi yare aidi ubu uningadi ayuk oigera nungdang oigera hekta kawrakani कैसु कायदे दादा आई चलगे आई हम तुमनिंगे मंगदसु नंगता हाइदी दादा उदुना तले आई से कदरोमनो खंगदे
ꯅꯨꯃꯤꯠꯅ ꯃꯥꯜꯂꯦ 시디 임팔로 부세 가리 토랑 떨어 Ay, worry. 세 밑방울 밑방울 Ay, worry. 스토리 나 여기 시디 가리 좀 클로 가나 들어 Ay, worry. Ay, 나우 방금 너무 많이. 그 일어나 가시보 나그 스토리 너비 너비 세 나그 스토리 너비 세 가나 더 해. Ay, 나는 왜 엄마무도 다보다 양와라. 와디 너다 와디 너비 너비 헤이 너비 너비 ꯍꯧꯈ꯭ꯔꯕ ꯊꯧꯗꯣꯛꯀꯤ ꯑꯍꯛꯄ ꯑꯌꯥꯛꯄ ꯈꯣꯟꯖꯦꯜꯗ ꯑꯩꯒꯤ ꯅꯥꯀꯣꯡꯁꯦ ꯀꯥꯏꯕ ꯃꯈꯩ ꯅꯤꯟꯗꯨꯅ ꯂꯩꯈꯤ ꯉꯁꯤꯁꯨ ꯑꯩꯒꯤ ꯊꯃꯣꯏꯒꯤ ꯑꯉꯧꯕ ꯆꯦꯕꯥꯡꯗ ꯀꯣꯛꯄ ꯉꯝꯂꯔꯣꯏꯗꯕ ꯃꯨꯛꯅ ꯏꯈꯤꯕꯒꯨꯝ ꯃꯃꯤ ꯇꯥꯗꯨꯅ ꯂꯩꯔꯤ ꯋꯥꯔꯤꯁꯦ ꯇꯣꯛꯑꯁꯤ ꯀꯥꯏꯅꯕ ꯍꯥꯏꯕꯁꯦ ꯄꯨꯟꯁꯤꯒꯤ ꯑꯅꯤꯁꯨꯕ ꯃꯃꯤꯡꯅꯤ ꯀꯥꯏꯅꯗꯨꯅꯇ ꯂꯩꯔꯒꯗꯕ ꯄꯨꯟꯁꯤꯁꯤꯗ ꯄꯥꯝꯃꯨꯈ꯭ꯔꯕ ꯊꯋꯥꯏꯁꯦ ꯀꯔꯤꯒꯤ ꯊꯥꯒꯗꯧꯔꯤꯕ ꯑꯩꯒꯤꯁꯦ ꯄꯪꯉꯥꯡ ꯉꯥꯡꯈ꯭ꯔ ꯃꯥꯜꯂꯦ ꯑꯩ ꯆꯠꯂꯒꯦ ꯑꯃꯨꯛ ꯎꯅꯁꯤ ngasi di hekta hairse Yadra phar loi kaino. aduda khangde bema doctor lembai masakudi wa Yare ibema. Dai he dai ni. ꯂꯥꯏꯖ ꯃꯥꯂꯦꯝ ꯅꯠꯇ꯭ꯔꯣ ꯀꯩꯗꯧꯔꯝꯃꯤꯅꯣ doctor ngairemine ꯀꯩ ꯂꯩꯒꯦ Ije thubi masak phajabra. fazaya ning isengo Noi kaigino. nungsiani iseo 나만이 시수 야해 singbaine nungsibra 나만이 부석 살아봐 nungsibra ba Pambra. 아야 나 배합래 우리 masi yabdi maliko Yai hai ni khangro. chithobi nambu kaidaroge adumai tongnuba wa khra nganguba Haukraba singdo. Shumni single di yarui. akhoshu ta thoiba nungsi nangju nungsi nangna dumai tabudo akho yam nungaiti Doctor lembado. Yam lemi. Mabukshu yam pharamdo male.
ꯍꯤꯗꯥꯛꯁꯤ ꯆꯥꯔꯒ ꯌꯦꯡꯁꯤ ꯅꯨꯡꯕꯨ ꯅꯨꯡꯉꯥꯏꯗ꯭ꯔꯗꯤ ꯏꯕꯨꯡꯉꯣ ꯁꯥꯔ ꯁꯣꯝꯗ ꯁꯥꯔ ꯎꯅꯕ ꯃꯤ ꯑꯃ ꯂꯥꯛꯏ ꯆꯪꯍꯟꯕꯤꯔꯣ ꯁꯥꯔ ꯉꯔꯥꯡꯒꯤꯗꯨꯅꯤ ꯁꯣꯝꯗ ꯆꯪꯕꯤꯔꯛꯑꯣꯌꯦ ꯑꯦ ꯊꯣꯏꯕꯤ ꯆꯪꯉꯣ ꯐꯝꯁꯦ ꯅꯨꯡꯉꯥꯏꯔꯤꯀꯣ ꯁꯣꯝꯒꯤ ꯐꯤꯅꯤ ꯑꯩꯒꯤ ꯊꯦꯡꯛ ꯌꯨ ꯀꯩ ꯄꯣꯠꯅꯣ ꯑꯩꯅ ꯄꯤꯒꯗꯕ ꯅꯠꯇꯤꯌꯦ ꯁꯤ ꯐꯤꯁꯦ ꯅꯣꯡꯃ ꯁꯤꯒꯤ ꯃꯆꯨꯁꯦ ꯐꯖꯔꯥ ꯑꯃꯨꯛꯇ ꯌꯦꯡꯉꯨ ꯃꯆꯨꯁꯤꯗꯤ ꯈꯤꯇꯪ ꯆꯝꯗ꯭ꯔꯣ ꯔꯦꯕꯤꯀꯥ 이비마 나삭 파자바 너코이타 파자니 인보다 ꯀꯔꯕꯥꯔ ꯌꯥꯝ ꯍꯩꯀꯣ ꯏꯕꯦꯝꯃ 오이 레비카 파무제 ngaktang 레비카 와리임테 사시 kaino dum hairo 누파기 랭얀 피시부 꺄 뭉쟁게 kanada piki haino 아스 그야 상기다 하롭셰 lupa chani mu changi 세 누미니니 마눅 로야르까담니 컴브라 이첼레 ꯑꯁ ꯑꯩꯁꯗꯤ ꯄꯨꯔꯥ ꯌꯥꯕꯤꯅꯤꯅ kanada piki duno khangdi magise ꯀꯥꯟꯗꯦꯁꯦ ꯐꯤꯗꯨꯝ ꯌꯦꯡꯁꯤ ꯐꯤꯁꯦ ꯑꯊꯨꯕ ꯃꯇꯝꯗ ꯂꯣꯏꯁꯤꯟꯗ ꯌꯥꯗꯦ ꯍꯥꯏꯔꯝꯂꯒ ꯃꯥꯗꯤ ꯑꯗꯨꯝ ꯂꯥꯛꯈꯤꯗ꯭ꯔꯦ 나우야 뭉당시다 까이드노 마람 레이드나 라이니 붕어 아두부 뭉당시도 냈다 디아드로 나이 코세 헤이 헤이 까이노 뭐지 까이노 또 되고 난 강포테 이첼레 ꯀꯩꯗꯧꯔꯦ ꯀꯩꯁꯨ ꯇꯧꯗꯦ ꯑꯩꯉꯣꯟꯗꯗꯤ ꯍꯧꯈ꯭ꯔꯕ ꯄꯨꯟꯁꯤ ꯀꯥꯎꯊꯣꯛꯎ ꯍꯥꯏꯗꯥꯏꯅꯦ ꯑꯩ ꯆꯠꯂꯨꯈꯤꯒꯦ 이제 토이비기 와칼
ꯈꯜꯂꯤ ꯑꯣꯏꯔꯝꯅꯤ ꯈꯜꯂꯤꯁꯤ ꯌꯦꯡꯉꯨꯃ ꯈꯜꯂꯤꯁꯤ ꯌꯦꯡꯉꯨ ꯈꯜꯂꯤ ꯈꯟꯗꯦ ꯍꯥꯟꯅ ꯍꯥꯏꯔꯛꯎꯅꯦ ꯕꯕꯠ ꯍꯥꯏꯔꯛꯎ ꯊꯕꯛ ꯌꯥꯝ ꯂꯩꯌꯦ ꯅꯕꯥꯅꯤꯕꯨ ꯀꯤꯗ꯭ꯔꯣ ꯅꯨꯡꯗꯥꯡꯁꯤꯗ ꯀꯣꯏꯆꯠ ꯆꯠꯂꯤꯁꯦ ꯀꯩꯗꯧ ꯀꯤꯗꯣꯏꯕ ꯑꯩꯈꯣꯏꯅꯤꯅꯦ ꯃꯤꯅ ꯀꯤꯔꯤꯁꯦ ꯀꯤꯐꯝ ꯊꯣꯛꯏ ꯑꯩꯈꯣꯏꯗꯤ ꯏꯆꯦ ꯊꯣꯏꯕꯤꯒꯤꯅꯦꯕꯨ ꯍꯥꯏꯔꯗꯤ ꯁꯤꯕ ꯀꯤꯕꯤꯗꯦ ꯑꯗꯣ ꯃꯥꯁꯦ ꯃꯔꯥꯏꯕꯛ ꯌꯥꯝ ꯊꯤꯔꯕꯅꯦ ꯑꯣꯖꯥ ꯈꯪꯗꯦ ꯅꯪ ꯊꯦꯡꯅꯕꯁꯦ ꯌꯥꯝ ꯐꯔꯦ ꯑꯦ ꯀꯩꯒꯤ ꯏꯆꯦ ꯊꯣꯏꯕꯤꯒꯤ ꯃꯇꯦꯡ ꯌꯥꯝ ꯄꯥꯡꯉꯤꯗꯨꯗꯤ ꯑꯗꯨꯗꯤ ꯁꯨꯝ ꯇꯤꯡꯅꯕꯒꯤ ꯄꯥꯡꯕꯅꯤ ꯀꯩꯅꯣ ꯏꯁ ꯃꯔꯝ ꯑꯃꯗꯤ ꯂꯩꯔꯝꯒꯅꯤ ꯀꯥꯏꯕꯤ ꯀꯩꯁꯨ ꯇꯧꯔꯤꯌꯦ ꯅꯕꯥꯅꯤ ꯆꯠꯂꯣ ꯊꯦꯡꯉꯦ ꯑꯗꯣ ꯏꯆꯦ ꯊꯣꯏꯕꯤꯗꯣ ꯅꯨꯡꯁꯤꯔꯤꯁꯤ ꯌꯦꯡꯉꯨ ꯊꯣꯏꯕꯤ ꯗꯣꯛꯇꯔ ꯁꯣꯝꯗ ꯀꯥꯈꯠꯂꯣ ꯁꯤꯗ ꯐꯝꯁꯦ ꯌꯥꯅꯤ ꯌꯥꯅꯤ ꯆꯥꯛ ꯆꯥꯔꯦꯀꯣ ꯆꯥꯔꯦ ꯀꯩ ꯏꯟꯖꯥꯡ ꯆꯥꯒꯦ ꯁꯧꯒ꯭ꯔꯤ ꯊꯣꯡꯉꯦ ꯆꯥ ꯊꯛꯈꯤꯁꯦ ꯌꯥꯔꯦ ꯑꯩꯈꯣꯏ ꯄꯥꯕꯨꯡꯅꯦ ꯄꯥꯕꯨꯡ ꯕꯕꯥ ꯑꯩꯈꯣꯏ ꯍꯦꯜꯊ ꯁꯦꯟꯇꯔꯒꯤ ꯗꯣꯛꯇꯔꯗꯨꯅꯦ ꯀꯔꯤ ꯍꯥꯏꯕ ꯗꯣꯛꯇꯔꯅꯦ ꯍꯥꯏꯕ ꯐꯥꯗꯔꯅꯦ ꯍꯥꯏꯕ ꯑꯣ ꯑꯗꯨꯗꯤ ꯏꯕꯨꯡꯉꯣ ꯂꯥꯛꯄ ꯌꯥꯝ ꯐꯔꯦ ꯑꯩ ꯋꯥꯍꯪ ꯑꯝꯇ ꯍꯪꯒꯦꯅꯦ ꯑꯩꯈꯣꯏꯒꯤ ꯄ꯭ꯔꯚꯨ ꯖꯤꯁꯨꯁꯤꯕꯨ ꯁꯤꯔꯨꯔꯒ ꯑꯃꯨꯛ ꯍꯤꯡꯒꯠꯂꯛꯑꯦ ꯁꯤꯕꯨ ꯆꯨꯝꯕ꯭ꯔꯣ ꯕꯕꯥ ꯑꯁ ꯗꯣꯛꯇꯔꯅꯦ ꯍꯥꯏꯕ ꯍꯣꯏꯅꯦ ꯄꯥꯁꯇꯔ ꯑꯣꯏꯒꯦꯔꯥ ꯐꯥꯗꯔ ꯑꯣꯏꯒꯦꯔꯥ ꯆꯞ ꯃꯥꯟꯅꯩꯅꯦ 이베마 이거 신이네 프라보지 슈시부 하우디 하우글리고 와로비데노 나 크라다 티베네 와로데다 아두네미 하우글라무에바 아시 미네부 하우글레브로 바바 tamoसे father te doctor ne ba mi ge layeng ba hidak ka sumai ka pado ha mi khomo ba ꯑꯩꯁꯦ ꯅꯣꯡ ꯅꯤꯅꯤ ꯌꯨꯝꯗ ꯆꯠꯂꯨꯒꯦ ꯑꯗꯨꯒꯤ ꯄꯥꯎ ꯁꯨꯝ ꯄꯤꯔꯝꯒꯦꯅ ꯆꯪꯉꯛꯄꯅꯦ ꯕꯕꯥ ꯑꯩ ꯑꯃꯨꯛ ꯆꯠꯂꯨꯈꯤꯒꯦ 미 khoma시 이부모수 khara yahoningiне paisada khoma시 mi pangyam nyamdo mandene ꯑꯩ ꯑꯃꯨꯛ ꯆꯠꯂꯨꯈꯤ게 ꯀꯩꯅꯣ doctor ne heba father ne heba oh ꯀꯔꯤꯒꯤꯅꯣ ꯅꯪꯅ ꯑꯁꯨꯛ ꯀꯨꯏꯕꯁꯤ ꯑꯃꯨꯛꯇ ꯅꯣꯛꯇ꯭ꯔꯒ ꯉꯁꯤ ꯅꯣꯛꯐꯦꯠꯀ ꯇꯧꯔꯤꯁꯤꯅ ꯀꯔꯤꯒꯤꯅꯣ ꯑꯩꯕꯣ ꯕꯕꯥꯏ ꯋꯥꯈꯜ ꯑꯣꯏꯔꯤꯅꯤꯗ ꯍꯦꯔꯥ ꯑꯩ ꯂꯣꯀꯦꯁꯣꯔꯅꯤꯅꯦ ꯂꯣꯀꯦꯁꯣꯔ ꯄꯨꯟꯁꯤꯁꯤꯁꯨ ꯑꯉꯛꯄꯅꯦ ꯃꯇꯝ ꯑꯍꯣꯡꯕ ꯑꯑꯣꯟꯕ ꯀꯥꯏꯁꯤꯅ ꯀꯅꯥꯅ ꯁꯦꯝꯂꯝꯃꯤꯅꯣ ꯅꯪꯒꯤ ꯀꯟꯗꯤꯁꯟ ꯑꯩꯁꯨ ꯈꯪꯉꯤ ꯑꯗꯨꯕꯨ ꯂꯦꯝꯕ ꯍꯧꯈ꯭ꯔꯕ ꯄꯨꯟꯁꯤꯈꯛ ꯅꯤꯡꯁꯤꯡꯗꯨꯅ ꯂꯩꯕꯅꯗꯤ ꯃꯄꯨꯡ ꯑꯣꯏꯕ ꯄꯨꯟꯁꯤꯒꯤ ꯃꯍꯥꯎ ꯂꯧꯕ ꯉꯝꯃꯣꯏ ꯑꯩꯁꯨ ꯈꯪꯉꯦ ꯕꯕꯥ ꯈꯪꯉꯗꯤ ꯅꯁꯥꯅ ꯚꯥꯞ ꯇꯥꯔꯣꯗꯅ ꯑꯌꯨꯛ ꯌꯥꯝ ꯉꯪꯗꯦꯀꯣ ꯏꯃꯨꯡꯁꯤꯗ ꯂꯩꯔꯤꯁꯦ ꯑꯩꯅꯦ ꯅꯪꯅꯦ ꯅꯃꯥꯅꯦ ꯑꯩꯈꯣꯏ ꯑꯍꯨꯝ ꯈꯛꯇꯅꯤ ꯃꯁꯤꯗ ꯅꯃꯥꯗꯤ ꯆꯥꯛꯇ ꯊꯣꯡꯕꯗ ꯃꯈ꯭ꯋꯥꯡ ꯀꯣꯟꯗꯨꯅ ꯍꯅꯨꯕꯤ ꯑꯣꯟꯈꯤꯗꯧꯔꯦ ꯑꯣꯜꯂꯣꯏꯗ ꯕꯕꯥ ꯕꯕꯥꯅ ꯏꯃꯥꯁꯦ ꯍꯅꯨꯈ꯭ꯔꯅꯤ ꯄꯥꯈꯠꯇꯅ ꯄꯪꯍꯥꯏ ꯍꯥꯏꯖꯟꯕꯅꯦ ꯑꯩꯁꯨ ꯈꯪꯉꯤ ꯀꯩꯅꯣ ꯑꯣꯟꯕ ꯑꯣꯟꯗꯕ ꯚꯥꯞꯇꯤ ꯈꯔ ꯇꯥꯟꯅꯁꯤꯀꯣ ꯑꯗꯨꯒ ꯅꯪꯅ ꯉꯁꯤ ꯅꯣꯛꯐꯦꯠ ꯇꯧꯈ꯭ꯔꯤꯗꯨꯅ ꯀꯔꯤꯒꯤꯅꯣ ꯁꯨꯝ ꯅꯣꯛꯄ ꯑꯣꯏꯔꯅꯤꯗ ꯕꯕꯥ ꯍꯦ ꯃꯥ ꯑꯩ ꯂꯣꯀꯦꯁꯣꯔꯅꯤ ꯍꯥꯏꯕꯁꯤ ꯀꯥꯎꯔ ꯃꯥꯅꯤꯅꯦ ꯅꯣꯛꯐꯦꯠ ꯇꯧꯈꯤꯕꯒꯤ ꯃꯔꯝ ꯂꯦꯝꯅ ꯊꯥꯔꯣꯏ ꯆꯦ ꯊꯣꯏꯕꯤ ꯗꯣꯛꯇꯔ ꯂꯦꯝꯕꯁꯦ ꯌꯥꯝ ꯂꯦꯝꯃꯤꯀꯣ ꯑꯁꯦꯡꯕ ꯃꯕꯨꯛꯁꯨ ꯌꯥꯝ ꯐꯩ
누빠도 누빠 말리고. 아들아 칸게 이시 토비 와칸 문는 칼로고. 나반이 해 칼로로에. 이제토비 낭구 해 독터 렘다 비뱅한 드바 이낙시 깬두이게 해. 허이 마세야 거의 랭드로 사니까. 하디는 빔산이시다 한 거지. 이베마 그놈도 한 개 봐. 이베마 나 거기 헬스 센터기 독터 렘바 칸브라. 아우 칸게. 그놈도 한 개 또니. 아이씨 마이 마빠니네. 로케서. 에 아시아마게. 마네. 그이노 이베마. 라우네. 그이노. 라우네. 그이노 이베마. 그이노. 독터 렘바나 이제 토비기 와리 또프라. 하이. 토이비에디? 그나이 토이비노. 닥터 렘버가 호지 깐나 누시네르바 누피니네. 아스 모이바니기 누시나버시디 아코이 콘시다 마밍 젤립네. 하이. 아싱 이러냐. 아싱불니네. 닥터 렘바나 이가이드나 하이독도 왕거니에. 로케서리기 미션 सक्세스 오르바. 토이비. 노프기 마람. 땡큐 베마. 땡큐. 에마마. 자신어. 자신. 아이 베마 코이 잘레고. 완전하니. 낭나 나한 녹팻 또 보기 말함. 로키 소랭 온다보. 녹바가세 얌루돌이네. 빠이 녹바 야로이돌이바. 헤이 나한 나마가 이거 ನಂಗೆ 포스팅 마펌들 아맘네. 녹박이 말함. 간데 밥도 없고. 바바는 밥 빡빡다 파절리. 타우디 파절리 탑자니고. 헤이 나이 코네는 뭐 와리 사기세미. 너띠 낭나 밥 따라다부 더욱도 톡히들어. 하. 간데 이몽도 감독이 미끼야 살. 바바 angsim아 이몽도 그보 오킹 못 뽑네. 이몽도드네 마빠가 마차가 마바니 등 레비. 그보 오킹 못 보이 해봐. 예, 까임까이디. 그보 오킹 버라 킹더 버라. 아이원데 짭만해. 그보 오킹 뭐나 부 미노한 멍은 먹는 데다. 마람마마 쏘이드나 내는 거니. 마람도 마뿡파나 강먹음 나나봐. 마마 라오헤 너 빔사도 멤살로라세. 그이노 바바 로이 쪽으로 따래. 헤라 로키 소리는 심바 플랜 부 펠로 버노 브로. 헤이 마마 라오네 그 워킹 버자로라시네. 바바 그놈도 한 적이 해봐. 그놈도 한 적이. 그놈도 한 적이. 그놈도 한 적이. 무슨 미라함이니? 까나. 야니 솜다. 야자래. 이엄시부 토이비 회기로. 까이데우바. 이엄시부 토이비 회기로. 마니. 뽀보디 파나파전 티행이네 뭐시디야. 아이로케서 임팔덕이네. 임팔덕이. 호이. 이 록산디 수저데. laugi wafam natiye aigi ming location kawi hajabane. Sayep akhoi paisa khak kau puktun lejabani lau ku madi ngamjaroi bo. Kamdong ni tawsidia. Thoibi bu lai hibro. Thang jor su noma jingor su sungang ngamjaroi ye. Hera bhabsi khara tanam phaida. Ontok na takat kra saita. Ai ne no pa mai na lamdradi. Location ni tikang ko. Hui ne. Adu mana ingna tamna khanar ri phaida. Tawsiba. Ai
ꯑꯩꯒꯤ ꯏꯆꯥꯅꯨꯄꯥꯗꯨꯕꯨ ꯁꯤꯒꯨꯝꯕ ꯏꯃꯨꯡꯁꯤ ꯅꯠꯇ꯭ꯔꯗꯤ ꯀꯅꯥꯝꯇ ꯂꯩꯇ꯭ꯔꯕꯖꯥꯠꯂꯣꯅꯦ ꯐꯔꯦ ꯑꯩ ꯆꯠꯂꯨꯈꯤꯒꯦ 이비마, 능 토이비니까. 아이 레마기 마파 로케서. 바봉 나 방키세. 야래 비마, 영어이 이빠네 너희들 양 또이나 라카니고. 이빠 잘라게. 잘라게고. 바봉. 이제 토이비 호이기디 니도가 놈이다 할라말라 아니예 과염 토아니예 너바니네 감도바 ꯑꯩꯈꯣꯏ ꯁꯨ ꯃꯇꯝ ꯂꯥꯛꯑꯅꯤꯗ ꯌꯥꯝ ꯄꯛꯇꯤꯌꯦ ꯃꯁꯛꯁꯤꯒ ꯇꯥꯗꯣꯝꯕ ꯑꯌꯨꯛꯇ ꯁꯥꯂꯦꯟ ꯈꯛ ꯇꯧꯀꯣ ꯃꯇꯨꯝ ꯏꯇꯥ ꯇꯥꯗꯅ ꯍꯌꯦꯡ ꯂꯨꯍꯣꯡ ꯐꯥꯟꯗꯩ ꯑꯣꯟꯊꯖꯅꯤ ꯌꯥꯔꯦ ꯏꯕꯦꯝꯃ ꯌꯥꯝ ꯄꯛꯇ꯭ꯔꯦ ꯇꯥꯗ ꯃꯣꯏꯗꯨꯕꯨ ꯍꯧꯖꯤꯛꯐꯥꯎ ꯌꯧꯔꯛꯇꯦ ꯀꯩꯗꯧꯔꯖꯥꯠꯅꯣ ꯑꯩꯁꯤꯕꯨ ꯀꯌꯥꯝ ꯌꯥꯝ ꯃꯣꯠꯂꯒꯦꯅꯦ 나와라. 네. 랭힘 밀어, 랭힘 밀어. ꯃꯌꯥꯝ ꯁꯣꯝꯗ ꯂꯦꯡꯁꯤꯟꯁꯤ ꯑꯗꯨꯗꯤ ꯃꯅꯨꯡꯗ ꯀ꯭ꯋꯥꯌꯣꯝ ꯊꯣꯛꯅꯕ ꯂꯦꯡꯁꯤꯜꯂꯁꯤ 시슈 시수 빠신 거. cây đâu bà ꯆꯪ ꯇꯥꯔꯦ ꯁꯤꯗꯒꯤ ꯍꯦꯟꯅ ꯆꯥꯅꯕ ꯑꯇꯩ ꯂꯩꯇ꯭ꯔꯦ ꯊꯣꯏꯕꯤ ꯑꯩꯕꯨꯗꯤ ꯂꯥꯟꯅ ꯂꯧꯒꯅꯨ ꯂꯧꯖꯗꯦꯗ 이틱 이파 싸ꯗꯕ ꯑꯩꯅ ꯃꯇꯤꯛ ꯆꯥꯕ ꯆꯥꯗꯕ ꯍꯥꯏꯕꯁꯤꯗꯤ ꯑꯩꯈꯣꯏ ꯃꯤꯑꯣꯏꯕꯅ ꯁꯦꯝꯕꯅꯤ ꯑꯩꯅ ꯉꯁꯤ ꯄꯥꯏꯔꯤꯕ ꯁꯤꯟꯐꯝꯁꯤꯁꯨ ꯑꯩꯈꯣꯏ ꯈꯔ ꯌꯥꯅꯔꯒ ꯗꯣꯛꯇꯔ ꯍꯦꯛꯇ ꯍꯥꯏꯕꯅꯤ ꯗꯣꯛꯇꯔꯁꯨ ꯃꯤꯅꯤ ꯀꯩꯅꯣ ꯋꯥꯍꯪ ꯑꯃꯇꯪꯗꯤ ꯍꯪꯖꯒꯦ ꯍꯪꯒꯨꯅꯦ ꯑꯩꯕꯨ ꯗꯣꯛꯇꯔꯒꯤ ꯅꯥꯎꯕꯤꯒ ꯆꯞ ꯃꯥꯟꯅꯅ ꯈꯟꯕ ꯉꯝꯕ꯭ꯔꯥ ꯉꯝꯗꯦ ꯑꯗꯨꯕꯨ ꯋꯥꯐꯝꯁꯦ ꯂꯥꯟꯅꯗꯤ ꯈꯟꯒꯅꯨ ꯊꯃꯣꯏꯒꯤ ꯁꯦꯡꯂꯕ ꯄꯥꯎꯈꯨꯝꯗꯨꯒꯤꯗꯃꯛ ꯗꯣꯛꯇꯔꯕꯨ ꯊꯥꯒꯠꯆꯔꯤ ꯆꯠꯂꯨꯈꯤꯒꯦ चलूखिगे कौनो कानून है
ꯑꯩ ꯊꯣꯏꯕꯅꯦ ꯂꯥꯛꯑꯣ ꯆꯪꯁꯤꯜꯂꯛꯑꯣ ꯑꯩꯕꯨ ꯃꯪꯂ ꯇꯥꯏꯕꯪꯂ ꯇꯧꯔꯤꯁꯤꯕꯣ ꯊꯣꯏꯕꯤꯗꯤ ꯀꯃꯥꯏꯅ ꯇꯧꯔꯦ ꯅꯪ ꯊꯣꯏꯕ ꯁꯦꯡꯗꯦꯀꯣ ꯋꯥꯔꯤꯁꯦ ꯌꯥꯝ ꯁꯥꯡꯗ꯭ꯔꯦ ꯑꯩ ꯍꯌꯦꯡ ꯂꯤꯔꯒꯦ ꯐꯩ ꯅꯪ ꯁꯤꯗ ꯄꯣꯊꯥꯔꯣ 아씨, 또 배신이고. 나 제발 싫어함들에. Ấy lại Thủy Bi. Thủy Bi. 이비엠아, 낭나 좀 웅둔을 내버시 이빠가 영문감되네 해. 바바, 아이 개슈 떠우디. 하. 아이 개슈 떠우디 해버니. 이빠수 강이. 아이 거이게디 탁 양캐네. 아두부 딴판마시다 까라먹 피랩 로그되게 해버시 낭 문나묵 득한. 낭기 어려 피범세 이빠 하이범 강디네. 바바, 아이 낭기 나락다 레이라게 봐. 아이보 낭기 나락다 얌 레이닝드라보. 에, 피롱이 넘때도 까임씩 너로누. 레닝 마마탐들 레이비에. 이샤기데먹다 이빠하면 이샤 혹시 오늘 레이르시디. 아스, 낭시디. ngasi디 파락 따라니. 누미 따라니 두칸 가서 통 로인 로라머니. 하예용 갔다 서가 이빠샤 꼭 통을 레이터로시. 라라 정어라.
토이비, 토이비, 토이비. 따토이바, 낭디 시다 그동라이노 따토이바. 따토이바, 낭디 시다 그동라이노 따토이바. 토이비, 이반이기 어리고 비엄세. 아이 강망감들 토이비. 따싱거 와이 토이비. 따토이바, 낙자노 미우키니. 토이비, 아이 난가 와리 얌 사나니. hꯧ직ti matamdo yam thengman ke ta thoi ba ilale ta thoi ba ilale ta thoi ba 토이비, 아이 hꯧ직수 낭기다막 lep리. 낭기다막 hingi. 낭 아이부 눅시드라바 토이비. ta thoi ba ai chakake 토이비, 아이기 와한기 빠콤 삐랑코. ai longdore ta thoi ba 아이기 와한기 빠콤디 마두나테. pakum hana khanglaga karigi wahang hangli ai changagi ta thoi ba nangsu chalo au ba muye ukhaga phasade ine se pesa 토이비, 나이코. ai thabak yam lehore 타박부디 얌 레이랑거니. 아두부 아이기 오이나 마tam kitangdi kaithokpiyo. ta thoi ba ai lohongbagi matam lepkhraba nupini ꯑꯩ ꯈꯪꯉꯤ ꯑꯗꯨꯕꯨ ꯑꯩꯒꯤ ꯊꯃꯣꯏꯒꯤ ꯑꯣꯏꯕ ꯋꯥꯍꯩ ꯑꯃꯅꯤ ꯁꯤꯗꯤ ꯇꯥꯕꯤꯈꯣꯗꯅ ai chatlage ꯊꯣꯏꯕꯤ ꯉꯥꯏꯈꯣ ꯊꯣꯏꯕꯤ ꯊꯣꯏꯕꯤ ꯀꯥꯏ ꯆꯠꯂꯨꯏꯅꯣ ꯁꯣꯝꯅ ꯑꯩꯈꯣꯏ ꯈꯨꯟꯒꯤ ꯗꯗꯥꯅꯦ ꯃꯤꯡꯅ ꯁꯅꯥꯇꯣꯝꯕ ꯀꯧꯕꯅꯦ ꯅꯍꯥꯟ ꯃꯈꯩ ꯃꯄꯥꯟꯗ ꯂꯥꯏꯔꯤꯛ ꯇꯝꯕ ꯆꯠꯂꯨꯕꯅꯤ ꯇꯥ ꯁꯅꯥꯇꯣꯝꯕ ꯈꯪꯅꯧꯋꯣ ꯗꯣꯛꯇꯔ ꯂꯦꯝꯕ ꯇꯥ ꯁꯅꯥꯇꯣꯝꯕ ꯑꯩꯗꯤ ꯃꯐꯝꯁꯤꯗ ꯄꯣꯁꯇꯤꯡ ꯂꯥꯛꯆꯕꯅꯤ ꯁꯣꯝꯗꯤ ꯀꯩꯀꯩ ꯍꯣꯠꯅꯕꯤꯔꯤꯒꯦ ꯍꯤꯡꯅꯕꯅꯤ ꯍꯥꯏꯗꯨꯅ ꯏꯝꯐꯥꯜꯗ ꯀꯔꯕꯥꯔ ꯃꯆꯥ ꯃꯆꯥ ꯇꯧꯖꯔꯤ ꯐꯔꯦ ꯑꯗꯨꯗꯤ ꯑꯩ ꯑꯃꯨꯛ ꯆꯠꯂꯨꯈꯤꯒꯦ ꯊꯣꯏꯕꯤ ꯍꯣꯔꯦꯟ ꯕꯕꯥꯒ ꯎꯅꯔꯒꯦ ꯅꯪꯗꯤ ꯂꯥꯛꯇ꯭ꯔꯁꯨ ꯌꯥꯔꯅꯤ ꯅꯨꯡꯁꯥꯗ ꯌꯥꯝ ꯆꯠꯊꯣꯛꯀꯅꯨꯀꯣ ꯃꯔꯨꯞ ꯍꯥꯏꯒꯗ꯭ꯔꯥ ꯁꯅꯥꯇꯣꯝꯕ ꯆꯠꯂꯨꯈꯤꯒꯦ ꯆꯠꯂꯨ ꯊꯣꯏꯕ ꯑꯩ ꯆꯠꯂꯨꯒꯦ 이제 토이비 ꯑꯩꯈꯣꯏꯕꯨ ꯋꯥꯔꯧꯅꯨꯀꯣ 이제 토이비 ꯇꯥ ꯊꯣꯏꯕꯅ ꯁꯨꯃꯥꯏ ꯍꯜꯂꯛꯀꯅꯤ ꯍꯥꯏꯕꯁꯦ ꯑꯩꯈꯣꯏꯁꯨ ꯊꯥꯖꯔꯨꯗꯦ ꯅꯪ ꯑꯃꯨꯛꯇꯪ ꯑꯣꯏꯔꯁꯨ ꯎꯅꯧ ꯎꯅꯔꯔꯣꯏꯗ ꯎꯅꯔꯒ ꯀꯔꯤ ꯑꯑꯣꯟꯕ ꯑꯃꯨꯛ ꯄꯨꯔꯛꯈꯤꯒꯗꯒꯦ 이제 토이비 ꯑꯗꯨꯃꯥꯏ ꯈꯜꯂꯗꯤ ꯌꯥꯔꯔꯣꯏꯌꯦ ꯑꯩꯈꯣꯏꯁꯨ ꯇꯥ ꯊꯣꯏꯕꯤ ꯃꯇꯧꯁꯦ ꯌꯦꯡꯕ ꯉꯝꯗꯦ 이제 토이비 ꯁꯦ ꯑꯃꯨꯛꯇꯪ ꯑꯣꯏꯔꯕꯁꯨ ꯑꯔꯣꯏꯕ ꯑꯣꯏꯅ ꯎꯅꯧ
ꯇꯥ ꯊꯣꯏꯕ ꯅꯪ ꯑꯩꯕꯨꯗꯤ ꯂꯥꯟꯅ ꯂꯧꯒꯅꯨꯀꯣ ꯑꯩꯒꯤ ꯀꯔꯝꯕ ꯏꯔꯥꯟꯒꯤ ꯑꯁꯨꯛ ꯆꯥꯎꯕ ꯄꯣꯠꯂꯨꯝꯅꯣ ꯅꯪꯅ ꯉꯁꯤ ꯑꯩꯉꯣꯟꯗ ꯄꯤꯔꯤꯁꯦ ꯑꯩ ꯀꯅꯥꯕꯨꯁꯨ ꯂꯥꯟꯅ ꯂꯧꯗꯦ ꯇꯥ ꯊꯣꯏꯕꯁꯨ ꯂꯥꯟꯅ ꯂꯧꯗꯦ ꯑꯩ ꯉꯁꯤꯁꯨ ꯇꯥ ꯊꯣꯏꯕꯕꯨ ꯅꯨꯡꯁꯤꯔꯤ ꯅꯨꯡꯁꯤꯔꯒ ꯀꯔꯤꯒꯤ ꯑꯁꯨꯛ ꯂꯨꯝꯕ ꯊꯃꯣꯏꯁꯤꯅ ꯄꯨꯕ ꯊꯥꯡꯕ ꯉꯝꯃꯣꯏꯗꯕ ꯋꯥꯍꯩ ꯉꯥꯛꯇ ꯍꯥꯏꯔꯤꯕ ꯃꯤꯑꯣꯏꯕꯒꯤ ꯄꯨꯟꯁꯤꯗ ꯑꯃꯨꯛꯇꯪ ꯊꯣꯛꯄ ꯑꯁꯦꯡꯕ ꯅꯨꯡꯁꯤꯕꯁꯦ ꯅꯪꯒꯤ ꯅꯐꯝꯗꯒꯤ ꯇꯝꯖꯈꯤꯕꯅꯤ ꯑꯗꯨꯒ ꯀꯩꯗꯧꯔꯕ ꯑꯗꯨꯕꯨ ꯅꯨꯡꯁꯤꯕꯕꯨ ꯌꯣꯛꯈꯠꯄꯤꯈꯤꯕꯗꯤ ꯃꯍꯥꯛꯇꯨꯅꯅꯤ ꯑꯩ ꯅꯪꯒ ꯀꯥꯏꯅꯕ ꯁꯨꯡꯉꯝ ꯉꯝꯃꯣꯏ ꯑꯩꯒꯤꯅꯦ ꯍꯥꯏꯕꯗ ꯇꯥꯏꯕꯪꯄꯥꯟꯁꯤꯗ ꯅꯪ ꯅꯠꯇꯅ ꯀꯅꯥꯁꯨ ꯂꯩꯇꯦ ꯇꯥ ꯊꯣꯏꯕ ꯅꯪ ꯑꯩꯒꯤ ꯂꯨꯍꯣꯡꯕꯒꯤ ꯃꯇꯝ ꯂꯦꯞꯂꯤ ꯍꯥꯏꯕꯁꯦ ꯅꯪ ꯈꯪꯂꯤꯕ ꯅꯠꯇ꯭ꯔꯥ ꯂꯨꯍꯣꯡꯕꯅ ꯂꯨꯕ꯭ꯔꯥ ꯅꯨꯡꯁꯤꯕꯅ ꯂꯨꯕ꯭ꯔꯥ ꯇꯥ ꯊꯣꯏꯕ ꯑꯩꯒꯤ ꯏꯐꯝꯗꯗꯤ ꯁꯃꯥꯖꯀꯤ ꯆꯠꯅꯕꯤ ꯂꯨꯍꯣꯡꯕꯁꯤꯅ ꯍꯦꯟꯅ ꯂꯨꯏꯅ ꯈꯜꯂꯦ ꯅꯨꯡꯁꯤꯕꯅ ꯊꯃꯣꯏꯒꯤ ꯑꯁꯦꯡꯕ ꯃꯄꯨ ꯑꯣꯏꯖꯔꯕꯁꯨ ꯑꯩ ꯏꯔꯝꯗꯝ ꯑꯁꯤꯒꯤ ꯆꯠꯅꯕꯤꯗꯤ ꯊꯨꯒꯥꯏꯕ ꯁꯨꯡꯉꯝ ꯑꯗꯨꯗ ꯑꯩ ꯈꯪꯗꯦ ꯑꯩ ꯑꯆꯧꯕ ꯆꯦꯠꯄ ꯊꯥꯖꯕꯒ ꯂꯣꯏꯅꯅ ꯅꯪꯒꯤ ꯅꯥꯛꯇ ꯂꯥꯛꯈꯤꯕꯅꯤ ꯑꯩꯒꯤ ꯅꯪ ꯃꯇꯧꯅ ꯊꯣꯏꯕꯤ ꯏꯕꯥꯅꯤ ꯃꯐꯝ ꯀꯩꯗꯧ ꯆꯠꯁꯦ ꯆꯠꯁꯤ ꯂꯥꯎ ꯊꯣꯏꯕꯤ ꯊꯣꯏꯕ! ꯆꯠꯁꯤ ꯂꯥꯎ ꯊꯣꯏꯕꯤ ꯆꯠꯁꯤ ꯂꯥꯎ ꯊꯣꯏꯕꯤ ꯊꯣꯏꯕꯤ ꯅꯪ ꯑꯩ ꯀꯅꯥꯅꯣ ꯈꯪꯕ꯭ꯔꯥ ꯑꯩ ꯃꯤꯒꯤ ꯑꯣꯏꯈ꯭ꯔꯕꯅꯤ ꯆꯠꯂꯣ ꯃꯐꯝꯁꯤꯗ ꯑꯃꯨꯛ ꯂꯥꯛꯑꯅꯣ ꯀꯩꯗꯧꯔꯒꯦ ꯇꯥ ꯊꯣꯝꯕ ꯊꯣꯏꯕꯗꯣ ꯇꯤꯜꯗꯥꯎ ꯊꯧꯔꯦ ꯗꯥꯛꯇꯔꯗ ꯄꯨꯅꯕ ꯊꯧꯔꯥꯡ ꯇꯧꯍꯧꯔꯤ ꯑꯩ ꯆꯠꯂꯦ ꯇꯥ ꯊꯣꯏꯕ ꯑꯩ ꯅꯪꯒꯤ ꯅꯐꯝꯗ तसेंगना माइथीबा हाबिदो ओइ ताथोइबा आई लाले ताथोइबा आई लाले ताथोइबा आई लाले ताथोइबा आई लाले 난 거비디 깨기나 그더래 아이래 시가이드나 이놈자 시키 돌음이나 뭐까지디 소를 먹어 소를 볼래 이놈자 이거 말해 오빠한테 부탁해요 자, 어떻게 된 방이요? 저번에, 세, 못하나? 저번에, 다시 떠오르. 저번에, 어떻게 된 방이요? 저번에. 다 돌비세. 슈퍼 파가빵가 말이더라. 근데 에이 파원 버서 칸기들이 많아. 따돈바
ꯂꯥꯏꯌꯦꯡꯉꯁꯨ ꯐꯔꯣꯏꯗ꯭ꯔꯥ ꯈꯪꯗꯦ ꯑꯩ ꯆꯠꯂꯒꯦ 다토이바 나가 너마이 떠오르 다토이바 아이 너무 능시해 다토이바 아이게 더모이게 생마 능시바디 난 각대네 다토이바 나가 너마이 떠오르 다토이바 나가 너마이 떠오르 다토이바 너가라나 시대가 들어 시디네 미역 같다는 같거든 돌비네 때나 까람 같아 보여 다토이바 아이 난기 돌비네 다토이바 돌비네 가이래 돌비야 돌비네가 돌비 에이 난 나를 안 된대 돌비 다토이바 다토이바 ngay khuôn đi 나도 많이 떠오르 계기로 다토이바 ngay khuôn 빨리 해 헤이 뭐지 타도해 돌비 다토이바 돌비 ngay khuôn 대박 너 yum just slow yum just slow low yum just slow 봐 yum ay yum di ai impan dani ay yum chalage impan 대박 시 low yum just slow 봐 ay yum di impan dani low yum just slow ay yum di impan dani yum just slow 봐 yum just slow 봐 hey impan mo nungay ba later eh nuri di impan chalo itra ha impan che nungay ka jane impan che slow impan chalo itro impan lay yay di oh impan che slow ay di impan lay doy ni ko impan도 방법을 낼게요. 너희 방거자. impan lagi. Eh, nuju impan law ko. impan mulu ai lai trabani hai. impan lagi ai deba. Ai di impan lai doi ne. Nuju impan lani law ko no. impan lai doi ne. 다토이바 토이비 ꯑꯩ ꯉꯥꯎꯗꯦꯔꯦ ꯁꯪꯁꯥꯔꯁꯤꯗ ꯑꯩꯅ ꯈ꯭ꯋꯥꯏꯗꯒꯤ ꯅꯨꯡꯁꯤꯖꯕ ꯅꯪꯒꯤ ꯇꯨꯡꯒꯤ ꯅꯨꯡꯉꯥꯏꯅꯕꯒꯤꯗꯃꯛ ꯌꯥꯏꯐꯅꯕꯒꯤꯗꯃꯛ ꯅꯪꯉꯣꯟꯗ ꯃꯤꯌꯥꯝꯗ ꯑꯩꯅ ꯃꯤꯅꯝꯕꯅꯤ ꯑꯩꯁꯨ ꯆꯥꯛꯗ ꯈꯥꯡꯂꯤꯕꯅꯤ ꯅꯪꯗꯤ ꯉꯁꯤ ꯍꯌꯦꯡꯗꯗꯤ ꯀꯞꯀꯗꯕ ꯑꯩꯗꯤ ꯊꯃꯣꯏꯅꯨꯡꯗ ꯄꯨꯟꯁꯤ ꯆꯨꯞꯄ ꯀꯞꯀꯗꯕꯅꯤ
너희들 반살로이더라. 자슬로. 너희들 반살로이더라. 뭐 자슬로. 집래. 자슬로. 반짝해. 에고 바보. 그래, 가자고 오십 봐. 쩔어. 쩔어. angau man. Kijabra. Tu kijabra. Aibu tasengna nungsibiba oirabade. Nakhoi anima punchit to loina nungai yai phana paluko.